ꯃꯤꯠꯈꯨ ꯉꯥꯡꯅꯔꯤꯉꯩ ꯃꯝꯂꯕꯅꯤ ꯃꯈꯣꯏꯅ ꯃꯌꯨꯝ ꯍꯟꯅꯔꯤꯕꯅꯤ ꯍꯥꯏꯅ ꯇꯧꯔꯤꯕꯗꯣ꯫ ꯅꯨꯄꯤ ꯑꯅꯤꯗꯨꯁꯨ ꯑꯣꯇꯣ ꯇꯣꯡꯂꯒ ꯏꯆꯟꯒꯤ ꯃꯌꯨꯝ ꯃꯥꯏꯀꯩ ꯄꯥꯡꯈꯤ꯫ ꯅꯣꯡꯗꯥꯏꯔꯦꯝꯕꯁꯨ ꯇ꯭ꯔꯥꯐꯤꯛ ꯖꯥꯝ ꯑꯣꯏꯕꯅ ꯉꯥꯏꯕ ꯇꯟꯕꯒꯤ ꯑꯃꯨꯛ ꯍꯜꯂꯒ ꯀ꯭ꯋꯥꯀꯩꯊꯦꯜ ꯐꯥꯎꯔꯒ ꯂꯪꯊꯕꯥꯜ ꯇꯥꯕ ꯂꯝꯕꯤꯗ ꯊꯧꯗꯔꯛꯂꯦ꯫ ꯑꯗꯨꯕꯨ ꯃꯥꯅ ꯊꯧꯔꯛꯂꯤꯕꯗꯣ ꯑꯔꯥꯟꯕ ꯑꯣꯏꯒꯗꯧꯔꯤꯕ꯭ꯔꯥ, ꯅꯠꯇ꯭ꯔꯒ ꯗꯥꯎ ꯌꯥꯗꯕ ꯍꯥꯏꯒꯗꯧꯔꯤꯕ꯭ꯔꯥ? ꯂꯝꯁꯤꯛ ꯑꯣꯏꯕꯒꯤ ꯈꯨꯗꯣꯡꯆꯥꯕ ꯂꯧꯔꯒ ꯒꯥꯔꯤ ꯑꯃꯨꯕ ꯑꯅꯤ ꯑꯍꯨꯝ ꯍꯦꯟꯒꯠꯂꯒ ꯅꯣꯡꯗꯥꯏꯔꯦꯝꯕꯕꯨ ꯊꯠꯆꯤꯟꯈ꯭ꯔꯦ꯫ ꯅꯣꯡꯗꯥꯏꯔꯦꯝꯕꯁꯨ ꯕ꯭ꯔꯦꯛ ꯈꯪꯐꯥ ꯐꯥꯏ, ꯑꯗꯨꯕꯨ ꯀꯨꯝꯊꯔꯨꯕꯗꯤ ꯇꯧꯗꯦ꯫ ꯃꯤꯠꯀꯨꯞꯇ ꯃꯥꯡꯗ ꯈꯥꯝꯂꯤꯕ ꯒꯥꯔꯤꯁꯤꯡꯗꯨꯒꯤ ꯀꯨꯝꯊꯔꯛꯂꯤꯕ ꯐꯤꯃꯨ ꯁꯦꯠꯄ ꯅꯨꯄꯥꯁꯤꯡꯗꯨꯕꯨ ꯌꯦꯡꯂꯛꯏ꯫ ꯃꯃꯥꯡꯊꯛꯇ ꯊꯣꯛꯈꯤꯕ ꯃꯁꯤꯒ ꯃꯥꯟꯅꯕ ꯊꯧꯗꯣꯛꯁꯨ ꯂꯩꯈ꯭ꯔꯕꯅꯤ꯫ ꯊꯧꯋꯥ ꯁꯥꯗꯅ ꯃꯈꯨꯠ ꯌꯦꯠꯇꯣ ꯁ꯭ꯇꯥꯔꯇꯤꯡ ꯋꯤꯜꯗꯨꯗ ꯄꯥꯏꯔꯤ, ꯑꯗꯨꯒ ꯈꯨꯠ ꯑꯣꯏꯒꯤ ꯈꯨꯗꯣꯝꯕꯤꯗꯣ ꯆꯤꯝꯕꯥꯜꯗ ꯊꯝꯂꯒ ꯃꯌꯥꯝꯗꯨꯅ ꯐꯤꯜꯝꯗꯧꯅ ꯄꯔꯦꯡ ꯁꯥꯅ ꯂꯦꯞꯁꯤꯜꯂꯛꯂꯤꯕꯗꯣ ꯌꯦꯡꯂꯒ ꯂꯩ꯫ ꯄꯥꯈꯠꯄꯁꯨ ꯇꯧꯗꯦ, ꯃꯌꯥꯝꯗꯨꯅ ꯃꯥꯕꯨ ꯀꯨꯝꯊꯔꯛꯄ ꯉꯥꯏꯕꯒꯤ ꯃꯑꯣꯡꯗ ꯈꯨꯠ ꯊꯥꯔꯛꯇ ꯂꯦꯞꯂꯒ ꯂꯩꯕꯗꯨꯗ ꯁꯤꯠ ꯕꯦꯜ ꯂꯧꯊꯣꯛꯏ꯫ ꯃꯣꯕꯥꯏꯜ ꯄꯨꯊꯣꯛꯂꯒ ꯚꯤꯗꯤꯑꯣ ꯑꯣꯟ ꯇꯧꯔꯝꯃꯤ, ꯄꯨꯂꯞ ꯎꯗꯧꯕ ꯃꯑꯣꯡꯗ ꯊꯅꯝꯂꯒ ꯀꯨꯝꯊꯔꯛꯂꯦ꯫ ꯀꯨꯝꯊꯔꯛꯄꯒ ꯃꯌꯥꯝꯗꯨꯗ ꯁꯪꯇ꯭ꯔꯤꯛ ꯌꯦꯡꯂꯒ ꯂꯦꯞꯂꯤ꯫ ꯀꯅꯥ ꯑꯃꯠꯇꯅꯁꯨ ꯃꯤꯀꯨꯞꯁꯤꯗ ꯃꯉꯣꯟꯗ ꯈꯨꯠ ꯊꯥꯔꯛꯄ ꯇꯧꯗ꯭ꯔꯤ꯫ ꯃꯗꯨꯒꯤ ꯃꯍꯨꯠ ꯅꯨꯄꯥꯁꯤꯡꯗꯨꯒꯤ ꯃꯔꯛꯇꯒꯤ ꯑꯃꯅ ꯅꯣꯡꯗꯥꯏꯔꯦꯝꯕꯕꯨ ꯌꯦꯡꯂꯒ, "ꯃꯤꯁꯇꯔ ꯅꯣꯡꯗꯥꯏꯔꯦꯝꯕ, ꯑꯩꯈꯣꯏꯒꯤ ꯃꯇꯦꯡ ꯑꯃꯇꯪ ꯇꯧꯕꯤꯔꯝꯃꯨ꯫" "ꯀꯔꯝꯕ ꯃꯇꯦꯡ?" ꯄꯤꯁꯨꯝ ꯁꯨꯛꯇꯛ ꯇꯧꯅ ꯋꯥ ꯉꯥꯡꯉꯛꯂꯤꯕ ꯅꯨꯄꯥ ꯑꯗꯨꯕꯨ ꯀꯨꯞꯊꯅ ꯌꯦꯡꯉꯒ ꯈꯨꯝꯃꯤ꯫ ꯑꯇꯣꯞꯄ ꯑꯃꯅ ꯑꯃꯨꯛ, "ꯃꯐꯝꯁꯤ ꯌꯥꯒꯅꯤ ꯍꯥꯟꯅ ꯍꯥꯏꯕꯤꯌꯨ꯫" ꯅꯣꯡꯗꯥꯏꯅ, "ꯅꯣꯏꯒꯤ ꯅꯁꯛ ꯍꯥꯟꯅ ꯇꯥꯛꯎ, ꯅꯠꯇ꯭ꯔꯕꯗꯤ ꯉꯝꯃꯣꯏ꯫" ꯑꯍꯥꯟꯕ ꯉꯥꯡꯈꯤꯕ ꯅꯨꯄꯥꯗꯨꯅ ꯑꯃꯨꯛ ꯉꯥꯡꯂꯛꯏ, ꯅꯪꯅ ꯑꯩꯈꯣꯏꯕꯨ ꯈꯪꯗ꯭ꯔꯕꯁꯨ ꯑꯩꯅꯗꯤ ꯅꯍꯥꯛꯄꯨ ꯃꯁꯛ ꯃꯨꯟꯅ ꯈꯪꯏ꯫ ꯑꯗꯨꯒ ꯃꯇꯦꯡ ꯄꯥꯡꯅꯁꯤ ꯑꯋꯥꯕꯗ꯫" ꯑꯅꯤꯁꯨ ꯉꯥꯡꯅꯈꯤꯕ ꯅꯨꯄꯥ ꯑꯗꯨꯅ ꯑꯃꯨꯛ ꯃꯈꯥ ꯁꯝꯊꯔꯛꯏ꯫ ꯃꯈꯣꯏ ꯃꯌꯥꯝꯗꯨꯒꯤ ꯃꯔꯛꯇꯒꯤ ꯅꯨꯄꯥ ꯑꯅꯤꯁꯤ ꯅꯠꯇꯅ ꯀꯅꯥ ꯑꯃꯠꯇꯅ ꯃꯆꯤꯟ ꯀꯥꯡꯊꯣꯔꯛꯄ ꯇꯧꯗꯦ꯫ "ꯗ꯭ꯔꯒ 7 ꯀ꯭ꯔꯣꯔꯒꯤ ꯖꯤꯔꯤꯕꯥꯝ ꯐꯥꯎꯕꯗ ꯄꯨꯕꯤꯗꯕ ꯌꯥꯗꯦ꯫" ꯋꯥꯍꯩꯗꯨ ꯇꯥꯕꯗ ꯅꯣꯡꯗꯥꯏꯔꯦꯝꯕꯗꯤ ꯅꯣꯛꯅꯤꯡꯂꯕꯁꯨ ꯅꯣꯛꯊꯣꯛꯄ ꯉꯝꯗ ꯃꯌꯥ ꯀꯥꯈꯠꯂꯒ ꯈꯥꯡꯉꯤ꯫ ꯑꯗꯨꯒ ꯋꯥ ꯉꯥꯡꯂꯤꯕ ꯁꯛꯈꯪꯗꯕ ꯅꯨꯄꯥ ꯑꯅꯤꯗꯨꯗ ꯌꯦꯡꯂꯒ, "ꯅꯣꯏꯒꯤ ꯃꯤꯠꯇ ꯑꯩꯁꯦ ꯀꯩꯅꯅ ꯎꯔꯨꯔꯒꯦ? ꯅꯪ ꯅꯠꯇꯅ ꯊꯕꯛꯁꯦ ꯄꯥꯡꯊꯣꯛꯄ ꯉꯝꯒꯗꯕ ꯀꯅꯥꯁꯨ ꯂꯩꯇ꯭ꯔꯦ꯫ ꯑꯗꯣꯝꯒꯤ ꯇꯧꯕ ꯉꯝꯕ ꯑꯩꯈꯣꯏ ꯈꯪꯖꯩ꯫ ꯇꯧꯕꯤꯃꯜ ꯃꯇꯤꯛ ꯆꯥꯅ ꯎꯠꯆꯒꯅꯤꯗ꯫" ꯌꯥꯅꯤꯡꯕ ꯌꯥꯅꯤꯡꯗꯕ ꯇꯣꯞꯄ ꯊꯝꯈ꯭ꯔꯒ ꯅꯣꯡꯗꯥꯏꯔꯦꯝꯕꯗꯨ ꯅꯣꯛꯅꯤꯡꯕꯅ ꯉꯥꯎꯔꯦ꯫ ꯅꯣꯛꯅꯤꯡꯕꯗꯣ ꯐꯅ ꯀꯟꯅ ꯈꯥꯡꯖꯤꯟꯅꯕꯅꯤ ꯍꯣꯠꯅꯕꯅꯤ ꯉꯝꯗ꯭ꯔꯦ꯫ ꯆꯤꯝꯕꯥꯜ ꯑꯅꯤꯗꯨ ꯍꯥꯏꯐꯦꯠ ꯆꯤꯡꯂꯒ ꯅꯣꯛꯊꯣꯔꯛꯂꯦ꯫ ꯑꯗꯨꯒ ꯉꯛꯆꯥꯟꯅꯅ, "ꯅꯣꯏ ꯑꯩꯁꯦ ꯅꯈꯣꯏꯗꯒꯤ ꯍꯦꯜꯂꯤ ꯍꯥꯏꯅ ꯈꯜꯂꯤꯕꯗꯣ ꯌꯥꯝ ꯐꯩ꯫ ꯑꯗꯨꯒꯤꯗꯃꯛ ꯊꯥꯒꯠꯆꯔꯤ꯫ ꯑꯗꯨꯒ ꯁꯤꯃꯁꯨ ꯈꯪꯖꯤꯜꯂꯨ, ꯃꯗꯨꯗꯤ ꯅꯣꯡꯗꯥꯏꯔꯦꯝꯕ ꯅꯤꯁꯥ ꯂꯂꯣꯟꯕꯗ ꯈꯨꯠ ꯊꯥꯕꯤꯒꯗꯕ ꯅꯨꯄꯥ ꯅꯠꯇꯦ꯫ ꯑꯗꯨꯁꯨ ꯈꯪꯉꯤꯗ꯫ ꯑꯗꯨꯕꯨ ꯉꯁꯤꯗꯤ ꯅꯪ ꯑꯩꯈꯣꯏꯒꯤ ꯃꯇꯦꯡ ꯑꯄꯥꯝꯕ ꯊꯕꯛꯁꯦ ꯇꯧꯔꯝꯗꯕ ꯌꯥꯔꯣꯏ꯫ ꯂꯦꯝꯗ ꯅꯃꯥꯏ ꯅꯃꯤꯠ ꯈꯨꯝꯗꯕꯅ ꯆꯪꯖꯔꯛꯄ ꯑꯣꯏꯔꯝꯂꯗꯤ ꯃꯇꯦꯡ ꯇꯧꯔꯝꯕ ꯌꯥꯏ꯫ ꯑꯗꯨꯕꯨ ꯅꯈꯣꯏꯅ ꯅꯝꯗꯨꯅ ꯇꯧꯍꯟꯒꯦ ꯈꯜꯂꯕꯅꯤꯅ ꯑꯩꯕꯨ ꯍꯥꯠꯂꯁꯨ ꯇꯧꯒꯗꯕ ꯂꯩꯇ꯭ꯔꯦ꯫ ꯑꯣꯍꯣ, ꯑꯗꯨ ꯑꯣꯏꯔꯗꯤ ꯅꯪ ꯁꯤꯕ ꯇꯥꯔꯦꯗꯅ꯫" ꯗꯝꯀꯥ ꯇꯧꯁꯤꯜꯂꯛꯄꯗ ꯃꯥꯕꯨ ꯈꯔ ꯃꯨꯛꯂꯞ ꯇꯧꯅ ꯈꯨꯝꯃꯤ꯫ "ꯍꯣꯏ, ꯃꯨꯛꯄꯗ ꯆꯠꯀꯗꯕ ꯅꯨꯄꯥ ꯅꯠꯇꯦ꯫ ꯅꯣꯟꯖꯔꯛꯂꯗꯤ ꯃꯤꯅꯨꯡꯁꯤ ꯎꯠꯄ ꯍꯩ꯫ ꯀꯥꯟꯅꯗꯕꯗ ꯃꯇꯝ ꯃꯥꯡꯍꯟꯒꯅꯨ, ꯂꯝꯕꯤ ꯊꯥꯗꯣꯛ꯫ ꯅꯣꯟꯖꯕ ꯍꯥꯏꯖꯕ ꯌꯥꯝ ꯄꯥꯝꯕꯩ ꯋꯥꯔꯥ? ꯑꯍꯣꯏ, ꯈꯔ ꯑꯗꯨꯝ ꯄꯥꯝꯃꯦ ꯍꯥꯏꯇꯥꯏ꯫" ꯑꯣꯟꯊꯣꯛꯀꯦ ꯇꯧꯏ, ꯑꯗꯨꯕꯨ ꯑꯣꯟꯊꯣꯛꯄ ꯇꯧꯗ ꯄꯔꯦꯡ ꯁꯥꯅ ꯂꯦꯞꯂꯤꯕ ꯃꯌꯥꯝꯗꯨꯕꯨ ꯃꯀꯣꯛꯇꯒꯤ ꯑꯔꯣꯏꯕ ꯐꯥꯎꯕ ꯌꯦꯡꯉꯤ꯫ ꯑꯔꯣꯏꯕꯗꯒꯤ ꯃꯀꯣꯛ ꯐꯥꯎꯕ ꯑꯃꯨꯛ ꯌꯦꯡꯉꯤ꯫ ꯑꯗꯨꯒ ꯃꯌꯥꯏ ꯑꯣꯏꯔꯞ ꯇꯧꯅ ꯂꯦꯞꯂꯤꯕ ꯅꯨꯄꯥ ꯑꯗꯨꯕꯨ ꯌꯦꯡꯂꯒ ꯃꯤꯠ ꯈꯥꯔꯞ ꯇꯧꯅ ꯍꯥꯏꯔꯛꯏ, "ꯅꯪꯅ ꯇꯧꯔꯤꯁꯦ ꯑꯩꯅ ꯀꯩꯁꯨ ꯈꯪꯂꯝꯃꯣꯏ ꯍꯥꯏꯅ ꯈꯟꯕ꯭ꯔꯥ, ꯌꯥꯏꯐꯕ?" ꯅꯨꯄꯥꯗꯨꯗꯁꯨ ꯈꯨꯗꯣꯝꯕꯤ ꯊꯤꯜꯂꯤ꯫ ꯑꯗꯨꯕꯨ ꯃꯥꯅ ꯈꯨꯗꯣꯝꯕꯤ ꯊꯤꯜꯂꯤꯕ ꯅꯨꯄꯥ ꯑꯗꯨꯅꯗꯤ ꯀꯔꯤꯁꯨ ꯍꯥꯏꯔꯛꯄ ꯇꯧꯗꯦ꯫ ꯑꯗꯨꯃꯛ ꯍꯟꯅ ꯃꯉꯣꯟꯗ ꯋꯥ ꯉꯥꯡꯂꯛꯄ ꯅꯨꯄꯥꯗꯨꯅ ꯑꯗꯨꯝ ꯈꯨꯝꯂꯛꯏ, "ꯀꯅꯥ ꯌꯥꯏꯐꯕꯅꯣ ꯅꯪꯅ ꯀꯧꯔꯤꯗꯨꯅ? ꯋꯥꯊꯤ ꯋꯥꯔꯦꯝ ꯁꯦꯔꯥꯟ ꯇꯨꯔꯥꯟ ꯌꯥꯝ ꯉꯥꯡꯅꯨ꯫ ꯑꯉꯥꯎ ꯑꯐꯩ ꯌꯥꯝ ꯃꯥꯜꯂꯦ꯫ ꯉꯥꯎꯁꯤꯟꯅꯔꯁꯨ ꯅꯪꯒꯤ ꯌꯦꯡꯐꯝ ꯂꯩꯔꯣꯏ꯫ ꯏꯕꯨꯡꯉꯣ, ꯑꯩꯈꯣꯏꯅ ꯍꯥꯏꯕ ꯌꯥꯎ꯫" ꯅꯣꯡꯗꯥꯏꯔꯦꯝꯕ ꯃꯈꯨꯠ ꯑꯅꯤꯃꯛ ꯇꯨꯡꯕꯨꯡꯅꯈ꯭ꯔꯦ꯫ ꯑꯍꯜ ꯂꯃꯟꯗꯧꯅ ꯑꯗꯨꯒ ꯌꯥꯝ ꯋꯥꯕꯤꯕꯒꯤ ꯃꯑꯣꯡꯗ ꯍꯥꯏꯔꯛꯏ, ꯃꯥꯅ ꯌꯥꯏꯐꯕ ꯀꯧꯔꯤꯕ ꯅꯨꯄꯥꯗꯨꯗ ꯌꯦꯡꯂꯒ, "ꯅꯪꯅ ꯈꯜꯂꯤꯁꯦ ꯑꯩꯁꯦ ꯑꯄꯪꯕ ꯃꯤ, ꯃꯤꯊꯤ, ꯂꯧꯁꯤꯡ ꯀꯩꯁꯨ ꯈꯪꯗꯕ, ꯄꯪꯂꯩꯗ ꯂꯩꯕ ꯄꯪꯁꯥ ꯁꯥꯕ ꯃꯤ ꯑꯣꯏꯅ ꯎꯕ ꯅꯠꯇ꯭ꯔꯥ? ꯑꯗꯣꯝꯅ ꯎꯔꯤꯕꯗꯣ ꯅꯪꯒꯤ ꯑꯔꯥꯟꯕ ꯃꯤꯠꯌꯦꯡꯗꯨ ꯁꯦꯝꯗꯣꯛꯎ꯫ ꯅꯃꯥꯏ ꯎꯞꯁꯤꯜꯂꯤꯕ ꯐꯤꯃꯨꯗꯨꯅ ꯅꯍꯥꯛꯀꯤ ꯁꯛꯐꯝ ꯀꯌꯥꯝ ꯀꯨꯏꯅ ꯂꯣꯠꯄ ꯉꯝꯗꯧꯔꯤꯕꯒꯦ?" ꯀꯨꯞꯁꯤꯜꯂꯤꯕ ꯐꯤꯃꯨꯗꯨ ꯐꯥꯎꯅ ꯎꯕ ꯉꯝꯕ ꯅꯣꯡꯗꯥꯏꯔꯦꯝꯕꯒꯤ ꯊꯧꯔꯕ ꯃꯤꯠ ꯑꯅꯤ ꯄꯥꯜꯂꯦ ꯍꯥꯏꯕꯁꯦ ꯅꯪꯅ ꯈꯪꯕ ꯉꯝꯗꯦ꯫ ꯃꯗꯣ ꯅꯪꯒꯤ ꯑꯁꯣꯏꯕꯅꯤ꯫ ꯑꯋꯥꯏ ꯑꯈꯨꯝ ꯇꯧꯔꯛꯄꯒꯤ ꯃꯍꯨꯠ ꯐꯤꯃꯨ ꯁꯦꯠꯄ ꯅꯨꯄꯥ ꯑꯍꯨꯝ ꯃꯔꯤ ꯅꯣꯡꯗꯥꯏꯔꯦꯝꯕ ꯇꯝꯅ ꯆꯪꯁꯤꯜꯂꯒ ꯍꯧꯔꯛꯏ꯫ "ꯆꯪꯁꯤꯜꯂꯛꯀꯅꯨ꯫ ꯑꯩꯈꯣꯏ ꯂꯝꯗꯝ ꯑꯃꯠꯇꯗ ꯄꯣꯛꯃꯤꯟꯅꯕ ꯃꯩꯇꯩ ꯃꯆꯥ ꯉꯥꯛꯇꯅꯤ꯫ ꯈꯠꯅ ꯆꯩꯅꯕꯗ ꯐꯖꯕ ꯑꯣꯏꯗꯦ꯫ ꯑꯗꯨꯒ ꯑꯩ ꯅꯈꯣꯏꯒꯤ ꯑꯁꯤꯒꯨꯝꯕ ꯏꯖꯠ ꯂꯩꯇꯕ ꯊꯕꯛꯁꯦ ꯌꯥꯎꯁꯤꯟꯕ ꯄꯥꯝꯗꯦꯀꯣ꯫ ꯂꯦꯝꯗꯦ ꯆꯠꯊꯣꯛꯎ꯫" ꯋꯥꯍꯩꯁꯦ ꯍꯥꯏꯔꯝꯂꯒ ꯃꯥꯏ ꯑꯣꯟꯊꯣꯛꯂ ꯆꯠꯄ ꯍꯧꯏ꯫ ꯒꯥꯔꯤꯒꯤ ꯊꯣꯡꯗꯣ ꯍꯥꯡꯗꯣꯛꯀꯦ ꯍꯦꯛ ꯇꯧꯕꯒ ꯐꯤꯃꯨ ꯁꯦꯠꯄ ꯅꯨꯄꯥ ꯑꯃꯅ ꯅꯣꯡꯗꯥꯏꯔꯦꯝꯕꯒꯤ ꯂꯦꯡꯕꯥꯜꯗ ꯇꯥꯞ ꯄꯥꯏꯔꯛꯏ꯫ ꯅꯣꯡꯗꯥꯏꯔꯦꯝꯕꯁꯨ ꯌꯥꯝ ꯊꯨꯅ ꯁꯣꯔ ꯑꯁꯥꯡꯕ ꯑꯃ ꯍꯣꯟꯗꯣꯛꯏ꯫ ꯑꯗꯨꯒ ꯄꯥꯏꯔꯛꯂꯤꯕ ꯈꯨꯠꯇꯣ ꯂꯩꯊꯣꯛꯂꯒ ꯅꯨꯄꯥꯗꯨꯕꯨ ꯀꯥꯎꯊꯣꯛꯈꯤ꯫ ꯑꯗꯨꯒ ꯐꯂꯞ ꯇꯧꯅ ꯂꯦꯞꯂꯒ ꯂꯩ꯫ ꯑꯗꯨꯝꯅ ꯇꯧꯔꯛꯀꯅꯤ ꯈꯜꯂꯨꯗꯕꯅꯤ꯫ ꯑꯇꯦꯕ ꯀꯩꯖꯥꯎ ꯀꯩꯔꯦꯜꯕꯨ ꯃꯅꯥ ꯄꯥꯏꯗꯨꯅ ꯁꯤꯖꯤꯟꯅꯒꯦ ꯈꯜꯂꯤꯕꯗ, ꯀꯩꯖꯥꯎꯗꯨꯅ ꯁꯥꯎꯔꯛꯄꯒꯤ ꯁꯃꯤꯜ ꯐꯪꯕꯗ ꯃꯅꯤꯡ ꯈꯖꯤꯠ ꯍꯟꯒꯦ ꯇꯧꯏ꯫ ꯑꯗꯨꯕꯨ ꯀꯤꯗꯕ ꯁꯥꯔꯒ ꯃꯌꯥꯝꯗꯣ ꯅꯣꯡꯗꯥꯏꯔꯦꯝꯕ ꯇꯝꯅ ꯄꯥꯏꯁꯤꯜꯂꯛꯏ꯫ ꯊꯋꯥꯏꯃꯛꯀ ꯄꯥꯡꯈꯛ ꯑꯣꯏꯔꯕ ꯇꯌꯥꯜ ꯑꯃꯗꯤ ꯃꯥꯅ ꯈ꯭ꯋꯥꯏꯗꯒꯤ ꯅꯨꯡꯁꯤꯕ ꯃꯅꯥꯎꯅꯨꯄꯥꯕꯨ ꯂꯥꯛꯆꯈꯤꯕꯒꯤ ꯃꯩꯅꯤꯜ ꯀꯣꯛꯇ꯭ꯔꯤꯕ ꯅꯣꯡꯗꯥꯏꯔꯦꯝꯕ ꯀꯅꯥꯁꯨ ꯊꯥꯕ ꯇꯧꯈꯤꯗ꯭ꯔꯦ ꯉꯁꯤꯗꯤ꯫ ꯑꯐꯪ ꯑꯐꯪꯕ ꯀꯥꯎꯊꯦꯛꯄ ꯊꯨꯗꯦꯛꯄ ꯇꯧꯔꯛꯂꯦ꯫ ꯃꯇꯣꯝꯇꯒ ꯃꯌꯥꯝꯒ ꯂꯝꯕꯥꯅꯕꯅꯤ꯫ ꯃꯥꯁꯨ ꯁꯣꯛꯏ, ꯃꯤꯁꯨ ꯁꯣꯛꯏ꯫ ꯃꯥꯈꯛ ꯑꯣꯏꯕꯅ ꯑꯐꯪꯕ ꯆꯩꯇꯨꯞ ꯋꯥꯇꯨꯞ ꯅꯨꯡꯗꯨꯝ ꯑꯃꯠꯇ ꯂꯦꯝꯅ ꯊꯥꯗ ꯄꯥꯏꯈꯠꯂꯒ ꯃꯌꯥꯝꯗꯨꯕꯨ ꯊꯣꯝꯗꯠꯂꯒ ꯐꯨꯊꯕ ꯂꯣꯏꯔꯕꯗ ꯁꯣꯛꯇꯨꯅ ꯂꯩꯔꯤꯕ ꯂꯩꯃꯥꯏꯗ ꯇꯥꯔꯤꯕ ꯃꯌꯥꯝꯗꯣ ꯂꯩꯗꯨꯅ ꯌꯦꯡꯂꯤ꯫ ꯑꯔꯣꯏꯕ ꯃꯤꯠꯐꯝ ꯊꯝꯈꯤꯕ ꯂꯩꯃꯥꯏꯗ ꯇꯥꯔꯤꯕ ꯅꯨꯄꯥꯗꯨꯒꯤ ꯃꯅꯥꯛ ꯆꯪꯁꯤꯜꯂꯤ꯫ ꯃꯥꯏꯈꯨꯝ ꯎꯞꯁꯤꯜꯂꯕꯗꯨ ꯍꯥꯡꯂꯨꯕꯗ ꯃꯥꯅ ꯈꯟꯈꯤꯕꯗꯨ ꯆꯨꯝꯂꯝꯃꯤ, ꯅꯨꯄꯥꯗꯨ ꯌꯥꯏꯐꯕꯅꯤ꯫ ꯅꯣꯡꯗꯥꯏꯔꯦꯝꯕꯅ ꯃꯥꯕꯨ ꯈꯥꯅ ꯌꯦꯡꯂꯕꯁꯨ ꯌꯥꯏꯐꯕꯗꯤ ꯀꯔꯦꯝꯗꯅ ꯅꯣꯛꯂꯤ꯫ ꯃꯇꯤꯟꯁꯨ ꯂꯩꯃꯥꯏꯗ ꯐꯠ ꯁꯤꯠꯇꯣꯛꯂꯒ ꯌꯥꯏꯐꯕꯅ, "ꯉꯁꯤ ꯅꯪꯅ ꯅꯥꯟꯊꯣꯛꯑ ꯆꯠꯈ꯭ꯔꯕꯁꯨ, ꯅꯣꯡꯃ ꯅꯠꯇ꯭ꯔꯒ ꯅꯣꯡꯃ ꯅꯪꯕꯨ ꯑꯁꯤꯕꯒꯤ ꯈꯌꯥꯠꯇ ꯇꯥꯍꯟꯕ ꯍꯥꯏꯕꯁꯦ ꯑꯩꯒꯤ ꯂꯦꯡꯗ꯭ꯔꯕ ꯋꯥꯁꯛꯅꯤ꯫" ꯅꯣꯡꯗꯥꯏꯔꯦꯝꯕꯗꯨ ꯌꯥꯝ ꯁꯥꯎꯅ ꯌꯥꯏꯐꯕꯒꯤ ꯃꯃꯥꯏꯗ ꯈꯨꯇꯨꯝꯅ ꯊꯤꯟꯖꯤꯜꯂꯤ꯫ "ꯑꯗꯨꯛ ꯅꯕꯨꯛ ꯐꯠꯇꯕ, ꯅꯀꯣꯛ ꯃꯁꯥꯗꯨ ꯄꯣꯛꯈꯥꯏꯗ꯭ꯔꯤꯉꯩꯗ ꯑꯩꯒꯤ ꯅꯥꯛꯇ ꯆꯪꯖꯔꯛꯑꯣ꯫ ꯅꯪꯒꯨꯝꯕ ꯏꯖꯠ ꯂꯩꯇꯕ ꯃꯤꯒ ꯑꯣꯟꯁꯤꯟꯅꯕ ꯏꯀꯥꯏꯖꯩ꯫ ꯑꯗꯨꯒ ꯀꯩꯁꯨ ꯂꯩꯇꯕ ꯈꯨꯃꯤꯠ ꯈꯨꯗꯥꯡ ꯅꯪꯒꯨꯝꯕꯅꯁꯨ ꯑꯩꯕꯨ ꯍꯥꯠꯄ ꯅꯇꯤꯛ ꯅꯠꯇꯦ꯫ ꯃꯤꯀꯨꯞꯁꯤꯗꯗꯤ ꯃꯐꯝꯁꯤꯗ ꯅꯪꯕꯨ ꯍꯥꯠꯇꯣꯛꯂꯝꯕ ꯀꯔꯤꯁꯨ ꯂꯩꯕ ꯊꯕꯛ ꯅꯠꯇꯦ꯫ ꯅꯈꯧꯔꯤ ꯃꯆꯥꯁꯦ ꯄꯦꯛ ꯂꯩꯊꯠꯂꯒ ꯂꯣꯏꯔꯦ꯫ ꯅꯣꯏꯗꯧꯅ ꯂꯩꯈꯥ ꯇꯥꯕ ꯄꯨꯟꯁꯤꯗ ꯍꯤꯡꯕꯗꯣ ꯑꯩ ꯄꯥꯝꯗꯦ, ꯍꯤꯡꯁꯨ ꯍꯤꯡꯂꯣꯏ꯫ ꯃꯤꯊꯨꯏꯕꯣꯡ ꯃꯤꯇꯝꯕ ꯅꯪꯒ ꯑꯩꯒ ꯃꯥꯟꯅꯕ ꯅꯠꯇꯦ꯫" ꯑꯔꯣꯏꯕ ꯑꯣꯏꯅ ꯑꯃꯨꯛꯇꯪ ꯌꯥꯏꯐꯕꯒꯤ ꯃꯥꯏꯗ ꯈꯨꯇꯨꯝꯅ ꯊꯤꯟꯖꯤꯜꯂꯝꯃꯒ ꯍꯟꯅ ꯌꯦꯡꯂꯝꯗ ꯚꯤꯗꯤꯑꯣ ꯁꯦꯞ ꯇꯧꯁꯤꯜꯂꯕ ꯃꯇꯨꯡ ꯌꯨꯝ ꯌꯧꯅꯕ ꯌꯥꯡꯅ ꯆꯠꯈꯤ꯫ ꯌꯥꯏꯐꯕꯁꯨ ꯍꯟꯕ ꯇꯧꯗꯦ, ꯂꯣꯡꯅ ꯇꯥꯔꯝꯕꯗꯩ ꯍꯧꯒꯠꯂꯛꯏ꯫ ꯏ ꯊꯣꯛꯂꯤꯕ ꯆꯤꯝꯕꯥꯜꯗꯨ ꯇꯩꯊꯣꯛꯂꯒ ꯂꯩꯃꯥꯏꯗ ꯑꯃꯨꯛꯁꯨ ꯃꯇꯤꯟ ꯁꯤꯗꯣꯛꯏ꯫ ꯅꯣꯡꯗꯥꯏꯔꯦꯝꯕꯅ ꯆꯠꯈꯤꯕ ꯃꯥꯏꯀꯩꯗꯣ ꯅꯣꯛꯀꯦꯝ ꯍꯥꯏꯒꯦꯝꯅꯅ ꯌꯦꯡꯍꯧꯏ꯫ ꯀꯨꯁꯨꯝꯅ ꯅꯣꯡꯗꯥꯏꯔꯦꯝꯕꯅ ꯒꯥꯔꯤ ꯈꯥꯝꯂꯤꯕꯗꯨ ꯎꯏ꯫ ꯉꯁꯥꯏꯗꯒꯤ ꯃꯆꯥ ꯍꯜꯂꯛꯄ ꯉꯥꯏꯔꯤꯕꯅꯤ꯫ ꯃꯥꯡꯈꯣꯜꯗ ꯃꯃꯥꯅ ꯉꯥꯏꯔꯤꯕꯗꯣ ꯎꯕꯗ ꯂꯀꯛ ꯇꯧꯏ꯫ ꯐꯤꯕꯝꯁꯨ ꯍꯥꯏꯐꯦꯠ ꯁꯦꯝꯃꯤ꯫ ꯃꯆꯥꯅ ꯃꯅꯥꯛ ꯍꯦꯛ ꯌꯧꯔꯛꯄꯒ ꯀꯨꯁꯨꯝꯅ, "ꯊꯦꯡꯃꯜꯂꯤꯅꯦ ꯏꯕꯨꯡꯉꯣ, ꯑꯌꯨꯛ ꯆꯥꯛꯆꯥ ꯇꯣꯛꯄꯗꯒꯤ ꯆꯠꯈꯤꯕꯗꯣ ꯅꯠꯇꯦ, ꯀꯗꯥꯏ ꯆꯠꯂꯨꯔꯤꯕꯅꯣ? ꯍꯨꯃꯥꯡꯅꯁꯨ ꯄꯨꯡꯂꯨꯞ ꯂꯨꯞꯂꯤꯕꯗꯨꯕꯨ ꯀꯔꯤꯒꯤꯅꯣ? ꯉꯁꯤꯁꯦ ꯀꯩꯗꯧꯕ ꯌꯥꯎꯏ? ꯑꯁꯨꯛ ꯀꯨꯏꯅꯕꯨ ꯃꯇꯝ ꯃꯥꯡꯍꯟꯕ ꯍꯧꯅꯕ꯭ꯔꯥ?" ꯅꯣꯡꯗꯥꯏꯔꯦꯝꯕ ꯀꯩꯁꯨ ꯄꯥꯈꯠꯄ ꯊꯨꯒꯠꯄ ꯑꯃꯠꯇ ꯇꯧꯗ ꯃꯃꯥꯒꯤ ꯂꯦꯡꯖꯨꯝꯗ ꯀꯣꯜꯂꯒ ꯏꯃꯨꯡꯗ ꯆꯪꯃꯤꯟꯅꯔꯛꯂꯦ꯫ ꯃꯃꯥꯕꯨ ꯁꯣꯐꯥꯗ ꯐꯝꯍꯜꯂꯤ, ꯑꯗꯨꯒ, "ꯏꯃꯥ, ꯊꯕꯛ ꯃꯌꯥꯝꯁꯦ ꯄꯨꯕꯗ ꯀꯣꯛꯁꯦ ꯌꯥꯗ꯭ꯔꯦ꯫ ꯑꯗꯨꯅ ꯃꯇꯝ ꯐꯪꯂꯤꯉꯩꯁꯤꯗ ꯁꯨꯝ ꯆꯠꯄ ꯌꯥꯕ ꯃꯐꯝ ꯈꯔ ꯌꯦꯡꯂꯨꯕꯅꯤ꯫" "ꯑꯗꯨ ꯑꯣꯏꯔꯗꯤ ꯌꯦꯡꯉꯣꯏ, ꯏꯆꯥ ꯇꯌꯥꯜꯅꯦ, ꯅꯪꯅꯦ, ꯏꯅꯥꯎꯕꯅꯦ, ꯅꯈꯣꯏ ꯑꯍꯨꯝ ꯊꯕꯛꯁꯦ ꯌꯦꯟꯊꯣꯛꯅꯔꯣ꯫ ꯏꯃꯧꯁꯤꯡꯅꯁꯨ ꯃꯇꯦꯡ ꯄꯥꯡꯖꯅꯤ꯫ ꯏꯃꯥꯅꯁꯨ ꯉꯝꯂꯤꯈꯩꯗꯤꯅꯦ ꯅꯈꯣꯏꯕꯨ ꯌꯦꯡꯁꯤꯟꯒꯅꯤ꯫" "ꯃꯗꯨꯗꯤ ꯑꯔꯥꯏꯕꯅꯤ꯫ ꯊꯦꯡꯅꯔꯤꯕ ꯑꯋꯥꯕ, ꯂꯩꯔꯤꯕ ꯌꯦꯛꯅꯕ ꯃꯌꯥꯝ ꯃꯔꯛꯁꯤꯗ ꯃꯈꯣꯏꯕꯨ ꯑꯩꯅ ꯄꯨꯁꯤꯟꯕ ꯄꯥꯝꯗꯦ꯫ ꯉꯝꯂꯤꯈꯩꯗꯤ ꯑꯩꯅ ꯑꯗꯨꯝ ꯍꯣꯠꯅꯒꯦꯗ꯫ ꯑꯩꯅ ꯉꯝꯂꯛꯇ꯭ꯔꯕꯗꯤ ꯏꯃꯥꯒ ꯅꯈꯣꯏ ꯑꯍꯨꯝꯅ ꯅꯆꯥꯕꯨ ꯊꯧꯅꯥ ꯍꯥꯞꯄꯤꯌꯨ꯫" "ꯋꯥꯍꯩꯗꯨꯃꯛꯅꯤ ꯏꯃꯥꯅ ꯅꯉꯣꯟꯗꯒꯤ ꯅꯍꯥꯟꯗꯒꯤ ꯇꯥꯕ ꯄꯥꯝꯂꯤꯕ꯫ ꯅꯨꯄꯥ ꯍꯥꯏꯗꯣ ꯃꯗꯨꯅꯤ, ꯊꯧꯅꯥ ꯍꯟꯕ ꯌꯥꯗꯦ꯫" "ꯑꯗꯨꯕꯨ ꯀꯔꯤꯒꯨꯝꯕ ꯀꯥꯟ ꯃꯔꯛꯇ ꯋꯥꯈꯜ ꯄꯨꯛꯅꯤꯡ ꯍꯟꯊꯔꯛꯇꯕꯁꯨ ꯅꯠꯇꯦꯗ꯫ ꯄꯨꯛꯅꯤꯡ ꯋꯥꯈꯜ ꯂꯩꯇꯥꯅ ꯂꯩꯅꯤꯡꯕꯁꯨ ꯐꯥꯎꯔꯛꯏ꯫ ꯃꯌꯥꯝꯁꯤꯕꯨ ꯍꯨꯟꯗꯣꯛꯂꯒ ꯆꯦꯟꯈ꯭ꯔꯁꯤꯔ ꯈꯜꯂꯛꯏ꯫ ꯃꯁꯤꯕꯨ ꯄꯥꯡꯗꯕ ꯑꯣꯏꯒꯗꯧꯔꯤꯕ꯭ꯔꯥ ꯅꯆꯥꯅ?" "ꯍꯧꯅꯁꯥꯅꯤ ꯃꯤꯑꯣꯏ ꯄꯨꯝꯅꯃꯛꯇꯁꯨ꯫ ꯏꯃꯥꯗꯁꯨ ꯊꯣꯛꯈꯤ꯫ ꯏꯃꯥꯒꯤꯗꯤꯅꯦ ꯄꯨꯛꯅꯤꯡ ꯋꯥꯈꯜ ꯁꯣꯟꯊꯔꯛꯄꯗ ꯅꯈꯣꯏ ꯑꯅꯤꯕꯨ ꯌꯦꯡ, ꯅꯄꯥꯕꯨꯡꯒꯤ ꯍꯟꯕ ꯂꯩꯇꯕ ꯊꯧꯅꯥꯗꯨꯕꯨ ꯅꯤꯡꯁꯤꯡꯗꯨꯅꯅꯦ, ꯏꯁꯥꯒꯤ ꯊꯧꯅꯥ ꯍꯥꯞꯆꯈꯤ꯫ ꯑꯗꯨꯒꯨꯝꯅ ꯅꯍꯥꯛꯁꯨ ꯅꯇꯣꯝꯇ ꯊꯧꯅꯥ ꯍꯥꯞꯆꯒꯗꯧꯕꯅꯤ꯫ ꯅꯁꯥꯅ ꯅꯁꯥꯒꯤ ꯄꯨꯛꯅꯤꯡꯕꯨ ꯐꯥꯊꯖꯅꯕ, ꯅꯍꯥꯛꯄꯨ ꯃꯇꯝ ꯆꯨꯞꯄꯗ ꯁꯧꯒꯠꯀꯗꯕ, ꯅꯪꯒꯤ ꯄꯨꯛꯅꯤꯡ ꯈꯪꯅ ꯆꯠꯀꯗꯧꯕꯤ ꯏꯃꯧ ꯑꯃ ꯊꯤꯕ ꯇꯥꯏ꯫" ꯅꯣꯡꯗꯥꯏꯔꯦꯝꯕꯁꯨ ꯃꯥꯏꯊꯣꯡ ꯈꯪꯃꯛ ꯃꯛꯁꯤꯟꯈꯤ꯫ ꯀꯨꯁꯨꯝ ꯃꯆꯥꯒꯤ ꯃꯛꯁꯤꯜꯂꯤꯕ ꯃꯥꯏꯊꯣꯡꯗꯨ ꯌꯦꯡꯂꯤ꯫ ꯃꯃꯥ ꯃꯆꯥ ꯑꯁꯨꯝꯅ ꯂꯩꯔꯤꯉꯩ ꯏꯅꯥꯎꯕꯗꯣ ꯆꯥꯛꯁꯪꯗꯩ ꯊꯣꯔꯛꯏ, ꯑꯗꯨꯒ ꯍꯥꯏꯔꯔꯦ, "ꯆꯥꯛ ꯏꯁꯤꯡ ꯂꯣꯏꯔꯦ, ꯆꯥꯕ ꯀꯥꯎꯅꯒꯨꯝꯁꯤꯗ꯫" ꯃꯅꯥꯎꯒꯤ ꯋꯥꯗꯨ ꯈꯨꯝꯕꯒꯤ ꯃꯍꯨꯠ ꯅꯣꯡꯗꯥꯏꯔꯦꯝꯕ ꯃꯃꯥꯕꯨ ꯌꯦꯡꯂꯒ, "ꯗꯌꯥꯜꯒ ꯏꯅꯥꯎꯕꯒꯗ ꯃꯇꯝ ꯈꯔ ꯁꯤꯟꯅꯁꯦ ꯊꯕꯛꯁꯦ꯫" ꯏꯅꯥꯎꯕꯅ, "ꯀꯥꯏꯗꯩꯅꯣꯗ, ꯌꯥꯔꯣꯏꯗ ꯃꯗꯨ꯫ ꯍꯣꯃꯣ ꯑꯩꯅ ꯀꯃꯥꯏꯅ ꯃꯌꯥꯝꯗꯣ ꯄꯥꯟꯅꯗꯧꯔꯤꯒꯦ? ꯌꯥꯝꯕꯨꯡꯗꯨꯝ ꯑꯩꯒꯤ ꯁꯔꯨꯛꯇꯣ ꯂꯣꯏ ꯂꯧꯖꯔꯣ꯫ ꯑꯩꯅ ꯃꯌꯥꯝꯗꯣ ꯄꯥꯟꯅꯕ ꯏꯇꯤꯛ ꯅꯠꯆꯗꯦꯗ꯫ ꯇꯥꯃꯣ ꯗꯌꯥꯜꯁꯨ ꯏꯇꯩꯃꯒꯤ ꯐꯤꯕꯝꯗꯨꯒ ꯑꯣꯏꯔꯣꯏꯗꯧꯕ ꯋꯥ꯫" "ꯅꯪ ꯅꯨꯄꯥ ꯅꯠꯇ꯭ꯔꯣ? ꯉꯝꯅꯕ ꯇꯧ, ꯉꯝꯗꯕ ꯌꯥꯔꯣꯏ꯫" "ꯌꯥꯝꯕꯨꯡꯁꯨ ꯅꯨꯄꯥ ꯅꯠꯇꯕ꯭ꯔꯣ? ꯅꯨꯄꯥꯅꯕꯨ ꯃꯁꯥꯒꯤ ꯃꯊꯧ ꯊꯥꯗꯣꯛꯂꯒ ꯍꯧꯅꯕ꯭ꯔꯕ? ꯑꯆꯤꯛꯄ ꯃꯐꯝꯗ ꯂꯩꯕ ꯍꯧꯅꯗꯦ꯫" "ꯑꯦꯍꯦ, ꯂꯩꯅꯩ ꯀꯩꯅꯣ ꯑꯗꯨꯗꯤ꯫" "ꯀꯅꯥ ꯂꯩꯒꯦ?" "ꯂꯥꯏ ꯅꯤꯡꯕ ꯃꯤ, ꯑꯗꯒꯤ ꯂꯥꯏ ꯌꯦꯛꯄ, ꯂꯥꯏꯔꯤꯛ ꯏꯕ ꯃꯤꯁꯨ ꯂꯩꯔꯤꯗꯨꯗꯤ꯫ ꯌꯥꯝꯕꯨꯡꯁꯨ ꯂꯥꯏꯔꯤꯛ ꯏꯔꯒꯦ ꯍꯥꯏꯔꯣ? ꯂꯥꯏꯒ ꯌꯦꯛꯑꯒꯦ ꯁꯤꯔꯕ?" "ꯑꯩꯅ ꯂꯥꯏꯔꯤꯛꯀ ꯏꯔꯒꯦ ꯍꯥꯏꯈ꯭ꯔꯕꯣ?" "ꯇꯣ, ꯑꯗꯨꯅꯤ꯫ ꯅꯨꯄꯥ ꯑꯣꯏꯔꯗꯤ ꯍꯥꯠꯅꯕ ꯁꯨꯅꯕ, ꯋꯥꯁꯛ ꯉꯥꯛꯄ, ꯑꯄꯥꯝꯕ ꯅꯨꯄꯤ ꯅꯝꯗꯅ ꯂꯧꯕ, ꯃꯁꯤ ꯃꯌꯥꯝꯁꯦ ꯅꯨꯄꯥꯒꯤ ꯃꯊꯧꯅꯤ꯫ ꯃꯁꯤꯗꯒꯤ ꯆꯦꯟꯒꯦ ꯈꯜꯂꯛꯑꯕ, ꯃꯗꯨꯏ ꯅꯨꯄꯥꯗꯨꯃ ꯍꯣꯃꯣ ꯅꯠꯇꯦ, ꯄꯨꯔꯥ ꯅꯨꯄꯤ ꯁꯥꯕꯤ꯫" "ꯑꯥꯏ, ꯍꯣꯃꯣꯒ ꯅꯨꯄꯤ ꯁꯥꯕꯤꯒꯁꯦ ꯀꯩꯗ ꯈꯦꯠꯅꯔꯤꯕ? ꯃꯥꯟꯅꯗ꯭ꯔꯣ ꯍꯥꯏꯁꯤꯕꯣ ꯑꯅꯤꯁꯦ?" "ꯃꯥꯟꯅꯗꯦ, ꯀꯥꯏꯗꯩ ꯃꯥꯟꯅꯗꯣꯏꯕ?" "ꯀꯃꯥꯏ ꯃꯥꯟꯗ꯭ꯔꯤꯕ?" "ꯈꯪꯗꯦ ꯑꯗꯨꯗꯤ꯫" "ꯑꯣꯟꯊꯣꯛꯄ ꯑꯉꯥꯡꯅꯤꯗ꯫" "ꯑꯣꯟꯊꯣꯛꯄ ꯅꯠꯇꯦ, ꯑꯣꯟꯁꯤꯜꯂꯤꯕ, ꯑꯣꯟꯁꯤꯜꯂꯤꯕ꯫" ꯅꯣꯡꯗꯥꯏꯔꯦꯝꯕ ꯃꯅꯥꯎꯗ ꯁꯥꯎꯔꯪꯅꯅ ꯌꯦꯡꯉꯤ꯫ ꯀꯨꯁꯨꯝꯗꯤ ꯃꯆꯥ ꯑꯇꯣꯝꯕꯕꯨ ꯌꯦꯡꯂꯒ ꯅꯣꯛꯆꯔꯤ꯫ ꯑꯗꯨꯝꯅ ꯂꯩꯔꯤꯉꯩ ꯁꯅꯥꯊꯣꯏ ꯂꯥꯛꯇꯨꯅ ꯍꯥꯏꯔꯔꯦ, "ꯏꯃꯥꯁꯦ, ꯆꯥꯛ ꯊꯤꯔꯦ꯫" ꯏꯅꯥꯎꯕ ꯃꯌꯥꯝꯕꯗ ꯃꯤꯠꯆꯤ ꯈꯠꯂꯒ ꯍꯥꯏꯔꯛꯏ, ꯈꯠꯅꯕ ꯍꯧꯔꯤꯕꯅꯤ꯫ "ꯎꯔꯦꯗꯅ ꯌꯥꯝꯕꯨꯡ, ꯑꯩꯒꯤ ꯅꯨꯄꯤꯅ ꯃꯃꯥ ꯁꯦꯕꯥ ꯇꯧꯈꯥꯏꯔꯤꯁꯦ꯫ ꯆꯍꯤ 2-3 ꯁꯨꯔꯛꯑꯕꯅꯤ꯫ ꯅꯁꯥꯅ ꯋꯥꯈꯜ ꯇꯥꯖꯧ꯫ ꯅꯈ꯭ꯋꯥꯡ ꯀꯣꯟꯗ꯭ꯔꯤꯉꯩ ꯏꯇꯩꯃꯁꯤ ꯄꯨꯁꯜꯂꯛꯑꯣ ꯍꯥꯏꯕꯤꯗꯦ ꯍꯥꯏꯅꯨ꯫ ꯌꯥꯝ ꯊꯤꯅ ꯑꯩꯅ ꯏꯃꯥ ꯅꯨꯡꯁꯤꯕ ꯍꯦꯜꯂꯛꯀꯅꯤ꯫" ꯋꯥꯇꯥꯁꯦ ꯅꯣꯡꯗꯥꯏꯔꯦꯝꯕꯅ ꯇꯥꯗꯨꯅ ꯂꯩꯕ ꯉꯝꯗꯧ ꯅꯠꯇꯦ꯫ ꯑꯗꯨꯅ ꯐꯝꯂꯝꯕꯗꯩ ꯍꯧꯒꯠꯈ꯭ꯔꯦ꯫ ꯁ꯭ꯇꯦꯌꯔ ꯀꯥꯈꯠꯄ ꯍꯧꯈꯤꯗꯧꯔꯦ꯫ ꯅꯣꯡꯗꯥꯏꯔꯦꯝꯕꯅ ꯍꯦꯛ ꯆꯠꯊꯣꯛꯈꯤꯕꯒ ꯏꯊꯥ ꯊꯥꯖꯗꯅ ꯁꯅꯥꯊꯣꯏ ꯀꯨꯁꯨꯝꯗ ꯌꯦꯡꯂꯒ ꯍꯥꯏꯗꯣꯔꯛꯏ, ꯏꯃꯥꯁꯦ ꯌꯥꯝꯕꯨꯡꯆꯥꯁꯦ ꯄꯣꯛꯂꯝꯗꯥꯏꯗ ꯉꯔꯥꯛꯄꯤ ꯆꯥꯕꯤꯈꯤꯕ꯭ꯔꯥ? ꯑꯣꯟꯊꯣꯛ ꯑꯣꯟꯁꯤꯟ ꯑꯁꯨꯛ ꯌꯥꯝ ꯍꯩꯔꯤꯁꯤꯕꯣ? ꯐꯅꯗꯤ ꯀꯨꯏꯔꯦ ꯂꯩꯃꯤꯟꯅꯔꯛꯄ, ꯍꯦꯛ ꯃꯔꯩ ꯌꯦꯠꯅꯕ ꯈꯨꯗꯤꯡ ꯃꯥꯅꯗ ꯉꯝꯃꯤ, ꯊꯣꯛꯀ ꯊꯥꯛꯀ ꯑꯗꯨꯝ ꯉꯥꯡꯁꯤꯟꯅꯔꯒ꯫" ꯇꯨꯡ ꯑꯣꯟꯊꯣꯛꯂ ꯆꯠꯂꯤꯕ ꯅꯣꯡꯗꯥꯏꯔꯦꯝꯕꯅ ꯆꯠꯅ ꯆꯠꯅ ꯈꯨꯝꯂꯛꯏ꯫ "ꯉꯔꯥꯛꯄꯤꯗ ꯅꯠꯇꯦ, ꯋꯥꯏꯈꯨ, ꯍꯥꯃꯦꯡ ꯂꯣꯏ ꯆꯥꯈꯤ ꯍꯥꯏꯕꯅꯦ꯫ ꯑꯗꯨꯅꯅꯦ ꯅꯨꯄꯥꯁꯤꯟ ꯅꯨꯄꯤꯁꯤꯟ ꯑꯅꯤꯃꯛ ꯌꯥꯎꯁꯜꯂꯤꯗꯣ꯫ ꯏꯃꯥꯅ ꯍꯥꯏꯗꯣꯛꯇꯕꯩ ꯋꯥꯅꯤ, ꯌꯣꯡ ꯐꯥꯎ ꯆꯥꯔꯝꯗꯣꯔꯤ ꯄꯣꯠꯅꯤꯗ꯫" "ꯌꯥꯝꯕꯣ, ꯉꯥꯏꯈꯣ!" ꯉꯥꯡꯅꯔꯤꯕ ꯋꯥꯗꯨ ꯇꯣꯛꯊꯣꯛꯑꯒ ꯈꯪꯂꯥꯎ ꯂꯥꯎꯔꯛꯄꯅꯤ꯫ ꯅꯣꯡꯗꯥꯏꯔꯦꯝꯕꯁꯨ ꯈꯪꯂꯦꯞ ꯂꯦꯞꯄꯤ, ꯃꯃꯥꯏ ꯂꯩꯁꯤꯜꯂꯛꯏ꯫ ꯏꯅꯥꯎꯕ ꯄ꯭ꯔꯞ ꯄ꯭ꯔꯞ ꯃꯌꯥꯝꯕꯩ ꯅꯥꯛ ꯆꯪꯁꯤꯜꯂꯤ, ꯑꯗꯨꯒ ꯂꯤꯠꯂꯤꯕ ꯐꯨꯔꯤꯠꯇꯣ ꯄꯥꯏꯔꯒ, "ꯀꯩꯅꯣ ꯑꯩꯒꯤ ꯋꯥꯈꯜꯅꯔꯣ? ꯉꯁꯥꯏ ꯆꯠꯈꯤꯕꯗ ꯂꯤꯠꯈꯤꯕ ꯃꯆꯨꯒ ꯃꯥꯟꯅꯗꯦꯅ꯫ ꯊꯣꯏ, ꯃꯃꯥ, ꯅꯣꯏꯅꯤꯁꯨ ꯎꯍꯧꯗꯥꯏꯅꯦ? ꯑꯝꯇ ꯌꯦꯡꯉꯨꯅꯦ, ꯑꯩꯅ ꯍꯥꯏꯖꯤꯟꯕ꯭ꯔꯕ?" ꯁꯅꯥꯊꯣꯏꯒ ꯀꯨꯁꯨꯝꯒꯁꯨ ꯅꯣꯡꯗꯥꯏꯔꯦꯝꯕꯒꯤ ꯐꯨꯔꯤꯠ ꯌꯦꯡꯉꯤ, ꯃꯨꯟꯅ ꯌꯦꯡꯁꯤꯜꯂꯛꯏ꯫ ꯁꯅꯥꯊꯣꯏꯅ, "ꯑꯩꯁꯨ ꯃꯥꯟꯅꯗꯕꯒꯨꯝꯅ꯫" "ꯍꯣꯏꯅꯦꯍꯦ, ꯃꯥꯟꯅꯗꯕ ꯃꯥꯜꯂꯤꯗ꯫" ꯅꯣꯡꯗꯥꯏꯔꯦꯝꯕꯁꯨ ꯚꯥꯞ ꯑꯣꯏꯁꯤꯜꯂꯨꯗꯕꯅꯤ, ꯑꯗꯨꯕꯨ ꯏꯆꯟꯅ ꯂꯩꯕꯤꯔꯛꯄ ꯑꯅꯧꯕ ꯐꯨꯔꯤꯠꯅꯤ ꯂꯤꯠꯂꯒ ꯍꯜꯂꯛꯂꯤꯕ꯫ ꯌꯨꯝꯗꯒꯤ ꯃꯥꯅ ꯂꯤꯠꯂꯒ ꯊꯣꯛꯈꯤꯕꯗꯨ ꯅꯠꯇꯦ ꯅꯤꯡꯁꯤꯡꯂꯛꯏ꯫ ꯃꯌꯥꯝꯕꯅ ꯃꯪꯂ ꯂꯩꯕꯗ, "ꯌꯥꯝꯕꯣ, ꯀꯩ ꯈꯜꯂꯤꯅꯣ?" ꯅꯣꯡꯗꯥꯏꯔꯦꯝꯕ ꯏꯛ ꯑꯥ ꯇꯧꯔꯛꯏ, ꯑꯗꯨꯒ ꯋꯥꯈꯜꯗ ꯂꯥꯛꯄ ꯑꯃ ꯐꯠ ꯍꯥꯏꯖꯤꯜꯂꯛꯏ꯫ "ꯑꯩ ꯐꯨꯔꯤꯠꯇꯣ ꯌꯣꯠꯄꯤ ꯑꯃꯗ ꯄꯜꯂꯕ, ꯑꯗꯨꯏ ꯁꯦꯒꯥꯏꯈ꯭ꯔꯦ, ꯁꯤ ꯂꯤꯠꯂꯛꯏꯕ꯫" "ꯊꯥꯖꯈꯤꯗ꯭ꯔꯦꯗ꯫" "ꯊꯥꯖꯔꯣꯏ ꯅꯪꯗꯤ꯫" ꯀꯨꯏꯅ ꯄꯟꯊꯔꯗꯤ ꯏꯅꯥꯎꯕ ꯖꯥꯠ ꯖꯥꯠ ꯃꯌꯥꯝ ꯍꯪꯂꯛꯇꯧꯔꯤ ꯈꯪꯕꯅ ꯆꯦꯟꯈ꯭ꯔꯦ ꯅꯣꯡꯗꯥꯏꯔꯦꯝꯕꯗꯣ꯫ "ꯆꯥꯛꯇꯤ ꯌꯥꯝꯕꯣ?" "ꯏꯔꯨ ꯂꯨꯔꯛꯈꯤꯒꯦ꯫" "ꯏꯁ, ꯏꯔꯨ ꯂꯨꯕ ꯉꯥꯏꯔꯗꯤ ꯆꯥꯛꯇꯨꯗꯤ ꯑꯃꯨꯛꯁꯨ ꯊꯣꯡꯕ ꯌꯥꯔꯅꯤ, ꯎꯟ ꯇꯥꯔꯅꯤꯕ꯫" ꯅꯣꯡꯗꯥꯏꯔꯦꯝꯕꯗꯣ ꯀꯥ ꯇꯝꯅ ꯑꯗꯨꯃꯛ ꯀꯥꯈꯠꯈꯤ꯫ ꯏꯅꯥꯎꯕꯗꯣ ꯀꯨꯁꯨꯝꯒ ꯁꯅꯥꯊꯣꯏꯒꯤ ꯅꯥꯛꯇ ꯂꯥꯛꯇꯨꯅ ꯄꯣꯔꯣꯛ ꯁꯣꯜꯂꯤ꯫ "ꯅꯨꯄꯤ ꯎꯅꯕ ꯆꯠꯄꯗ ꯃꯥꯏ ꯐꯨꯔꯤꯠ ꯁꯦꯠꯁꯤꯜꯂꯛꯏ ꯖꯥꯠꯂꯕ? ꯈꯪꯖꯄꯣꯠꯇꯦꯗ ꯃꯁꯤ ꯁꯧꯔꯥ ꯑꯁꯤꯕꯨ꯫" ꯅꯨꯄꯤꯗꯨꯅ ꯃꯆꯨꯞ ꯄꯩꯕꯗ ꯁꯅꯥꯊꯣꯏ ꯅꯣꯛꯊꯣꯔꯛꯏ꯫ "ꯍꯣꯏꯃꯥ, ꯍꯣꯃꯣ! ꯑꯁ, ꯅꯠꯇꯦ, ꯁꯣꯏꯕꯅꯦ, ꯌꯥꯝꯕꯨꯡꯆꯥ ꯍꯥꯏꯕ꯫" "ꯀꯔꯤ? ꯅꯪꯕꯨꯁꯨ ꯆꯩ ꯂꯥꯛꯀꯗꯣꯏꯅꯤ꯫" ꯏꯅꯥꯎꯕꯅ ꯆꯞꯈꯠꯂꯛꯄ ꯋꯥꯍꯪꯗꯒꯤ ꯃꯁꯥ ꯉꯥꯛꯊꯣꯛꯆꯔꯛꯂꯕꯁꯨ, ꯅꯣꯡꯗꯥꯏꯔꯦꯝꯕ ꯁꯛꯌꯦꯡ ꯃꯤꯡꯁꯦꯜ ꯃꯉꯣꯟꯗꯒꯤ ꯅꯥꯟꯊꯣꯛꯄꯗꯤ ꯉꯝꯖꯗ, ꯆꯞ ꯌꯨꯡꯅ ꯂꯦꯞꯇꯨꯅ ꯂꯩꯔꯔꯦ꯫ ꯐꯨꯔꯤꯠꯇꯨ ꯃꯈꯨꯠꯅ ꯍꯟꯖꯤꯟ ꯍꯟꯖꯤꯟ ꯅꯥꯜꯂꯒ ꯁꯥꯟꯅꯖꯩ꯫ ꯑꯃꯨꯛꯁꯨ ꯅꯣꯛꯐꯦꯠ ꯇꯧꯏ꯫ ꯉꯥꯎꯏꯗ ꯅꯣꯡꯗꯥꯏꯔꯦꯝꯕ ꯅꯪꯅ ꯉꯥꯎꯕꯁꯦ꯫ ꯐꯨꯔꯤꯠꯇ ꯅꯥꯜꯂꯝꯕ ꯃꯈꯨꯠꯇꯣ ꯉꯛꯁꯝ ꯑꯃꯗ ꯐꯨꯔꯤꯠ ꯀꯂꯔ ꯃꯄꯥꯗ ꯑꯃꯨꯛ ꯅꯥꯜꯂꯛꯏ꯫ ꯉꯁꯥꯏ ꯏꯆꯟꯕꯨ ꯊꯥꯡꯂꯒ ꯄꯨꯕ ꯃꯤꯀꯨꯞꯇ ꯏꯆꯟꯅ ꯄꯥꯏꯔꯛꯈꯤꯕ ꯃꯐꯝꯗꯨꯅꯤ꯫ ꯃꯤꯀꯨꯞꯁꯤꯗ ꯅꯨꯄꯤ ꯃꯆꯥ ꯃꯥꯕꯨ ꯊꯥꯡꯂꯒ ꯄꯨꯕꯒꯨꯝꯅ ꯃꯥꯒꯤ ꯍꯧꯅꯁꯥ ꯃꯤꯍꯨꯜ ꯃꯊꯣꯡ ꯃꯔꯝ ꯈꯪꯗ ꯆꯣꯡꯂꯛꯄꯗꯣ ꯍꯧꯔꯛꯏ꯫ ꯆꯣꯡꯂꯤꯕ ꯃꯤꯍꯨꯜꯒꯤ ꯃꯄꯥꯗ ꯃꯈꯨꯠꯇꯨ ꯊꯝꯂꯒ, "ꯀꯩꯅꯣ ꯍꯧꯖꯤꯛꯇꯗ ꯀꯟꯅ ꯀꯟꯅ ꯆꯣꯡꯈꯠꯂꯛꯏꯁꯤꯅ? ꯃꯁꯤ ꯅꯨꯄꯤꯁꯤꯕꯨ ꯇꯁꯦꯡꯅ ꯑꯩ ꯅꯨꯡꯁꯤꯗꯕ ꯖꯥꯠꯂꯥ? ꯐꯤꯂꯝꯗ ꯑꯣꯏꯔꯗꯤ ꯑꯩꯒꯤ ꯃꯑꯣꯡꯁꯦ ꯃꯤ ꯆꯥꯛꯄꯗ ꯁꯤꯟꯅꯗꯧꯕ ꯃꯑꯣꯡꯅꯤ꯫ ꯑꯃꯨꯛꯅ ꯊꯤꯅ ꯆꯩꯕ, ꯑꯃꯨꯛꯅ ꯀꯟꯅ ꯏꯅꯥꯛꯇ ꯂꯩꯍꯟꯅꯤꯡꯕꯒꯤ ꯏꯁꯧ ꯇꯧꯕ, ꯑꯃꯨꯛꯅ ꯀꯂꯛ ꯈꯝꯍꯟꯕꯒꯤ ꯊꯤꯅ ꯊꯤꯅ ꯆꯩꯕꯤꯕ, ꯆꯥꯛꯅ ꯆꯥꯛꯅ ꯀꯞꯍꯟꯕꯤꯕ꯫ ꯁꯤꯕꯨ ꯀꯧꯕ꯭ꯔꯥ ꯅꯨꯡꯁꯤꯕ? ꯅꯠꯇ꯭ꯔꯒ ꯑꯄꯥꯝꯕ ꯍꯥꯏꯗꯧꯔꯤꯕ꯭ꯔꯥ? ꯑꯃꯕꯨ ꯑꯣꯏꯔꯣ, ꯑꯃꯕꯨ ꯑꯣꯏꯔꯣ, ꯅꯨꯡꯁꯤꯕꯗꯤ ꯐꯖꯅ ꯅꯨꯡꯁꯤꯔꯦ꯫ ꯑꯃꯨꯛ ꯍꯟꯅ ꯊꯦꯡꯅꯕꯁꯦ ꯃꯀꯣꯛꯇꯩ ꯑꯃꯨꯛ ꯍꯧꯔꯛꯄꯒ ꯆꯞ ꯃꯥꯟꯅꯩ꯫ ꯊꯥꯏꯅꯗꯤ ꯑꯩꯅ ꯀꯧꯕ ꯉꯥꯡꯕ ꯉꯝꯂꯝꯕꯅꯤ, ꯑꯗꯨꯒ ꯍꯧꯖꯤꯛꯅ ꯀꯧꯕ ꯉꯥꯡꯕ ꯉꯝꯗ꯭ꯔꯦ꯫ ꯃꯥꯅ ꯑꯗꯨꯝ ꯍꯦꯟꯅ ꯑꯩꯉꯣꯟꯗ ꯀꯧꯕ ꯉꯥꯡꯕ ꯉꯝꯕꯗꯧ ꯇꯧꯔꯤꯅ꯫ ꯑꯣꯟꯊꯣꯛꯅꯔꯛꯂꯤꯔꯥ? ꯀꯥꯏꯗꯦꯗ ꯁꯤꯁꯨ꯫ ꯃꯥꯅ ꯀꯔꯤ ꯇꯧꯔꯛꯄꯒꯦ ꯍꯥꯏꯕꯗꯣ ꯌꯦꯡꯕ ꯇꯥꯏ ꯑꯃꯨꯛ꯫" ꯃꯤꯡꯁꯦꯜ ꯃꯃꯥꯡꯗꯨꯗ ꯐꯅ ꯀꯨꯏꯅ ꯃꯟꯗ꯭ꯔꯪ ꯁꯥꯟꯅꯔꯒ ꯂꯩꯊꯣꯛꯏ꯫ ꯏꯅꯥꯎꯕꯅ ꯀꯧꯕ ꯂꯥꯛꯂꯝꯗ꯭ꯔꯗꯤ ꯆꯥꯛ ꯆꯥꯕ ꯀꯥꯎꯔꯅꯤ ꯑꯗꯨꯝ꯫ ꯏꯆꯟꯒꯤ ꯌꯨꯝꯗꯅ ꯀꯝꯗꯧꯔꯤ? ꯅꯨꯡꯁꯤꯗꯨ ꯏꯆꯟꯒꯤ ꯐꯃꯨꯡꯗ ꯐꯝꯂꯒ ꯂꯦꯞꯇꯣꯞꯇ ꯃꯃꯤꯠꯇꯣ ꯁꯪꯗꯣꯛꯂꯤ꯫ ꯃꯈꯨꯠꯁꯨ ꯂꯦꯞꯇꯦ, ꯄꯪꯅꯝꯗ ꯅꯝꯂꯤ꯫ ꯏꯆꯟꯗꯤ ꯀꯩꯅꯣ ꯈꯪꯗꯦ, ꯆꯦ ꯃꯌꯥꯝ ꯄꯨꯊꯣꯛꯂꯒ ꯂꯣꯏꯁꯤꯜꯂꯤ꯫ ꯑꯅꯤꯗꯨ ꯌꯦꯡꯅꯕꯗ ꯅꯨꯡꯁꯤꯅ ꯌꯨꯝꯕꯨ ꯃꯥꯜꯂꯤ꯫ ꯂꯦꯞꯇꯣꯞꯇ ꯁꯪꯗꯣꯛꯂꯒ ꯌꯦꯡꯕ ꯌꯥꯕ ꯌꯦꯡꯂꯨꯔꯒ ꯍꯪꯂꯛꯏ, "ꯀꯦꯃꯦꯔꯥꯗꯨꯗꯤ?" "ꯑꯗ ꯂꯩꯔꯤꯗꯨꯗꯤ?" "ꯑꯗ ꯍꯥꯏꯕꯨ ꯀꯗꯥꯏꯗꯅꯣ?" "ꯂꯤꯟ ꯑꯣꯏꯔꯗꯤꯅꯦ, ꯆꯤꯛꯇꯅ ꯁꯤꯔꯅꯤ꯫ ꯑꯗꯨꯗ ꯃꯣꯟ ꯃꯈꯥꯗ ꯂꯩꯔꯤꯗꯨꯗꯤ?" "ꯑꯣ, ꯎꯗꯕ ꯍꯥꯏꯕꯁꯦ ꯎꯗꯕꯅꯤ꯫ ꯉꯁꯥꯏꯗꯤ ꯐꯣꯇꯣ ꯀꯥꯞꯁꯦ ꯌꯥꯗ꯭ꯔꯒ ꯍꯧꯖꯤꯛ ꯅꯇꯣꯝꯇ ꯀꯥꯞꯀꯦ ꯍꯥꯏꯔꯣ?" "ꯀꯥꯞꯄꯣ ꯏꯕꯦꯝꯃ, ꯐꯣꯇꯣ ꯌꯦꯡꯒꯦ ꯇꯧꯅꯦ, ꯅꯣꯏ ꯍꯦꯔꯣ ꯑꯅꯤꯗꯨꯒꯤ꯫" "ꯀꯔꯤꯕ ꯍꯧꯖꯤꯛꯀꯤꯗꯣ?" "ꯐꯥꯒꯤ ꯇꯧꯅꯤꯍꯦ, ꯀ꯭ꯔꯁ ꯑꯅꯤꯗꯣ ꯍꯥꯏꯒꯦ ꯇꯧꯕ꯫" "ꯅꯆꯤꯟꯗꯣ ꯊꯨꯒꯥꯏꯖꯔꯛꯁꯅꯤ꯫" ꯅꯨꯡꯁꯤꯗꯣ ꯃꯈꯥ ꯈꯨꯝꯕ ꯆꯪꯗꯦ, ꯄꯦꯟ ꯗ꯭ꯔꯥꯏꯚꯇꯒꯤ ꯐꯣꯇꯣ ꯑꯃꯨꯛ ꯄꯨꯊꯣꯛꯂꯒ ꯂꯦꯞꯇꯣꯞꯇ ꯃꯥꯏ ꯑꯣꯟꯁꯤꯟꯈ꯭ꯔꯦ꯫ ꯐꯣꯇꯣꯗꯨꯗ ꯃꯥꯏ ꯑꯣꯟꯁꯤꯟ ꯑꯣꯟꯁꯤꯟꯅ ꯏꯆꯟꯗ ꯍꯪꯉꯛꯏ, "ꯑꯥꯗ ꯂꯩꯕꯗꯣ ꯀꯃꯥꯏꯅ ꯇꯧꯒꯦ?" ꯏꯆꯟꯗꯨ ꯃꯊꯧ ꯂꯦꯞꯇ ꯑꯗꯨꯝ ꯈꯨꯝꯃꯤ, "ꯃꯐꯝꯁꯤꯒ ꯆꯞ ꯃꯥꯟꯅꯩꯗ꯫ ꯏꯔꯝꯗꯃꯨꯛ ꯅꯨꯡꯉꯥꯏꯕꯗꯤ ꯂꯩꯄꯣꯟꯇꯦꯗ꯫ ꯆꯨꯝꯃꯤꯅꯦ ꯑꯗꯨꯕꯨꯗꯤ꯫ ꯐꯣꯇꯣ ꯌꯦꯡꯂꯒ ꯅꯨꯡꯁꯤꯅ ꯁꯨꯛꯇꯣꯛꯄꯗꯣ ꯏꯆꯟꯅ ꯈꯖꯤꯛ ꯎꯔꯦ꯫ ꯑꯗꯨꯗ ꯍꯥꯏꯔꯛꯏ, "ꯅꯪꯅ ꯁꯨꯛꯇꯣꯛꯏꯗꯣ ꯃꯤꯠꯈꯨꯒꯤ ꯐꯣꯇꯣꯗꯣ ꯑꯣꯏꯔꯝꯅꯤꯅꯦ꯫ ꯅꯠꯇ꯭ꯔꯗꯤ ꯁꯛ ꯈꯨꯊꯤꯁꯤꯒ ꯅꯨꯄꯤ ꯑꯐꯕꯒꯁꯨ ꯄꯥꯝ ꯁꯥꯔꯤ꯫" ꯏꯆꯟꯗꯣ ꯍꯥꯏꯐꯦꯠꯇꯪ ꯅꯣꯛꯏ꯫ ꯅꯨꯡꯁꯤꯗꯤ ꯏꯆꯟꯒ ꯅꯣꯡꯗꯥꯏꯔꯦꯝꯕꯒ ꯀꯥꯞꯃꯤꯟꯅꯈꯤꯕ ꯐꯣꯇꯣꯁꯤꯡꯗꯣ ꯖꯨꯝ ꯏꯟ ꯑꯥꯎꯠ ꯇꯧꯔꯒ ꯌꯦꯡꯉꯤ꯫ ꯌꯦꯡꯕ ꯌꯥꯕ ꯌꯦꯡꯂꯨꯔꯒ ꯃꯆꯤꯟꯗ ꯁꯣꯜꯂꯛꯏ, "ꯋꯥꯎ, ꯐꯖꯩꯌꯦ ꯁꯤꯗꯤ꯫ ꯋꯥ, ꯀꯔꯤ ꯈꯨꯐꯖꯅꯣ!" "ꯀꯔꯝꯕ ꯐꯣꯇꯣꯅꯣ?" ꯁꯤ ꯍꯥꯏꯔꯒ ꯐꯃꯨꯡꯗ ꯐꯟ ꯆꯣꯡꯈꯠꯂꯤ ꯏꯆꯟꯁꯨ꯫ ꯑꯗꯨꯒ ꯅꯨꯡꯁꯤꯅ ꯌꯦꯡꯂꯝꯂꯤꯕ ꯐꯣꯇꯣꯗꯣ ꯌꯦꯡꯕ ꯌꯥꯎꯁꯤꯜꯂꯤ꯫ ꯅꯨꯡꯁꯤ ꯃꯉꯛ ꯏꯜꯂꯒ ꯇꯥꯛꯏ, "ꯇꯨ, ꯑꯁꯦ, ꯀꯔꯝ ꯀꯥꯟꯗ ꯍꯧꯅꯔꯒ ꯌꯦꯡꯅꯔꯨꯔꯤꯕ ꯅꯣꯏ ꯑꯅꯤꯗꯤ?" ꯏꯆꯟꯁꯨ ꯃꯁꯥꯅ ꯐꯣꯇꯣꯗꯣ ꯖꯨꯝ ꯏꯟ ꯑꯥꯎꯠ ꯇꯧꯔ ꯌꯦꯡꯉꯤ꯫ ꯑꯗꯨꯒ ꯒ꯭ꯌꯥꯟ ꯏꯇꯥ ꯇꯥꯗꯅ ꯍꯥꯏꯔꯛꯏ, "ꯑꯩꯁꯨ ꯈꯪꯍꯧꯗꯤꯌꯦ, ꯌꯦꯡꯗꯤ ꯌꯦꯡꯈꯤꯗꯕꯅꯦ ꯑꯩꯗꯤ꯫" "ꯑꯗꯨꯒ ꯁꯤꯗ ꯌꯦꯡꯅꯔꯤꯁꯤꯅ ꯌꯣꯡꯂꯥ?" "ꯆꯥꯅꯔꯨꯕ ꯑꯣꯏꯔꯝꯅꯤꯌꯦ ꯅꯪꯁꯨ꯫" "ꯑꯣꯍꯣ, ꯅꯨꯡꯁꯤꯕꯁꯤꯁꯨ ꯆꯥꯅꯔꯨꯕꯩꯅꯤ ꯀꯩꯅꯣ꯫ ꯑꯦ, ꯅꯪꯒꯤꯁꯤꯗꯤ ꯀꯩꯅꯣꯝꯅꯤꯅꯦ꯫" "ꯃꯥꯅꯦ, ꯀꯩꯅꯣꯝꯅꯦ꯫ ꯑꯗꯣ ꯅꯪ ꯀꯅꯥꯗ ꯂꯩꯗꯧꯔꯤꯒꯦ?" "ꯀꯥꯏ ꯀꯥꯏꯗꯩ ꯋꯥꯔꯤꯅꯣ?" "ꯍꯣ, ꯁꯤꯗꯩꯅꯤ, ꯁꯤꯗꯒꯤ꯫ ꯅꯔꯣꯜ ꯆꯣꯝꯃꯨ ꯅꯪ꯫" ꯃꯃꯥ ꯑꯌꯤꯡꯕꯤ ꯆꯪꯉꯛꯂꯤꯗꯨ ꯎꯕꯗ ꯏꯆꯟꯅ ꯂꯦꯞꯇꯣꯞꯇꯣ ꯈꯨꯝꯖꯤꯜꯂꯒ ꯀꯥꯆꯤꯟꯗ ꯏꯟꯁꯤꯟꯈ꯭ꯔꯦ꯫ ꯑꯗꯨꯒ ꯄꯨꯂꯞ ꯃꯃꯥꯗ ꯌꯦꯡꯉꯤ꯫ ꯑꯌꯤꯡꯕꯤꯁꯨ ꯑꯅꯤꯗꯨꯒꯤ ꯅꯥꯛꯇ ꯐꯝꯂꯒ ꯅꯨꯡꯁꯤꯒꯤ ꯃꯁꯝꯗꯣ ꯁꯦꯝꯕꯤꯕꯣꯏ ꯅꯥꯟꯕꯤꯕꯣꯏ ꯇꯧꯔꯒ ꯋꯥꯔꯤ ꯁꯥꯔꯛꯏ꯫ "ꯅꯣꯏ ꯑꯅꯤꯕꯨ ꯀꯔꯤ ꯋꯥꯔꯤ ꯁꯥꯟꯅꯔꯝꯃꯤꯅꯣ?" ꯅꯨꯡꯁꯤꯅ, "ꯏꯃꯥ, ꯅꯆꯥꯅꯨꯄꯤꯁꯦ ꯅꯌꯥꯅꯨꯄꯥ ꯑꯐꯕ ꯑꯃ ꯄꯤꯕꯤꯒꯦꯅ ꯍꯥꯏꯔꯝꯃꯤꯕ, ꯑꯗꯣ ꯌꯥꯗꯦ꯫" "ꯍꯣꯏꯅꯦꯍꯦ, ꯅꯪꯅ ꯑꯃ ꯁꯤꯟꯕꯤꯌꯨ꯫" ꯃꯃꯥꯅꯁꯨ ꯅꯨꯡꯁꯤꯒꯤ ꯋꯥꯊꯤꯗꯨꯗ ꯑꯋꯣꯏ ꯇꯥꯒꯦ ꯈꯜꯂꯒ ꯌꯥꯎꯁꯤꯜꯂꯛꯄꯗ, ꯋꯥꯔꯤ ꯃꯈꯥ ꯆꯠꯊꯔꯛꯇꯅꯕ ꯏꯆꯟꯅ ꯃꯃꯥꯕꯨ ꯇꯥꯟꯕꯣꯏ ꯂꯥꯛꯄꯣꯏ ꯇꯧꯔꯛꯏ꯫ "ꯑꯁ ꯏꯃꯥ, ꯇꯨꯝꯃꯨꯔꯣꯕ?" "ꯅꯪꯅ ꯑꯩꯁꯦ ꯇꯥꯅꯤꯡꯈ꯭ꯔ ꯄꯣꯠꯅꯤ꯫ ꯑꯩꯅ ꯆꯪꯉꯛꯏꯕꯁꯦ ꯋꯥꯔꯤ ꯁꯥꯟꯅꯒꯦꯅ ꯆꯪꯉꯛꯏꯕꯅꯤ, ꯅꯈꯣꯏ ꯑꯅꯤ ꯁꯨꯔꯤꯉꯩꯁꯤꯗ꯫" ꯅꯨꯡꯁꯤꯅ, "ꯁꯥꯈꯤꯗꯧꯅꯦ꯫ ꯏꯃꯥ, ꯃꯥꯅ ꯍꯦꯛꯇ ꯇꯥꯟ ꯌꯥꯕ꯭ꯔꯣ? ꯑꯩ ꯂꯥꯛꯑꯕꯅꯤꯅ ꯂꯩꯗꯅ ꯆꯦꯟꯕ ꯌꯥꯔꯣꯏ꯫ ꯅꯝꯗꯅ ꯅꯨꯄꯥ ꯀꯣꯏꯍꯜꯂꯗꯧꯅꯤ꯫" ꯑꯌꯤꯡꯕꯤꯅ, "ꯑꯗꯨꯅꯤ, ꯑꯗꯨꯅꯤ꯫ ꯑꯩꯅ ꯍꯪꯉꯨꯔꯗꯤꯅꯦ, ꯌꯨꯝ ꯄꯥꯜꯂꯣꯏ ꯍꯦꯛꯇ ꯍꯥꯏꯔꯛꯀꯗꯧꯔꯤꯕ꯫" ꯏꯆꯟꯅ, "ꯁꯛꯇꯥꯁꯤꯗ ꯀꯅꯥ ꯄꯥꯝꯕꯤꯗꯣꯏꯕ? ꯑꯁ, ꯅꯣꯏꯅ ꯀꯔꯤ ꯈꯪꯗꯅ, ꯏꯃꯥꯡꯁꯤꯗꯅꯦ ꯇꯨꯃꯤꯠ ꯑꯃꯐꯥꯎ ꯄꯥꯏꯔꯛꯇꯦꯕ꯫" ꯅꯨꯡꯁꯤꯅ, "ꯏꯁ, ꯁꯛꯇꯥꯗꯨꯗ ꯉꯥꯎꯖꯕ ꯀꯣꯛꯊꯣꯡ ꯑꯃ ꯂꯩꯅ꯫ ꯅꯪꯅ ꯆꯝꯅ ꯈꯜꯂꯤꯗꯣ ꯍꯥꯏꯗꯕ ꯇꯧꯁꯤꯟꯅꯗꯅ ꯂꯩꯕꯗꯒꯤꯅꯦ ꯃꯁꯥꯅ ꯃꯨꯠ ꯇꯦꯛꯑꯒ ꯑꯗꯨꯝ ꯍꯟꯈꯤꯕ ꯉꯥꯛꯇ꯫" ꯏꯆꯟꯅ, "ꯄꯛꯁꯤꯜꯂꯛꯇ꯭ꯔꯦ, ꯅꯪ ꯑꯗ꯭ꯋꯥꯏ ꯂꯦꯞꯍꯧꯔꯣ꯫" "ꯍꯣ, ꯄꯛꯂꯛꯈꯤꯔꯣꯏ, ꯃꯤꯅ ꯅꯨꯡꯁꯤ ꯍꯥꯏꯔꯝꯗꯥꯏꯗꯅ ꯅꯪꯅ ꯐ꯭ꯔꯦꯟ ꯃꯔꯨꯞ ꯍꯥꯏꯖꯤꯜꯂꯗꯤ ꯃꯁꯥꯅ ꯕꯤꯠ ꯇꯦꯛꯄ ꯇꯥꯕ꯫" "ꯀꯥꯏꯗ ꯍꯥꯏꯒꯦ ꯇꯧꯔꯤꯕ?" "ꯍꯥꯏꯔꯛꯎꯔꯥ? ꯊꯥꯏꯅ ꯀꯩ ꯀꯩꯅꯣ ꯌꯥꯝ ꯊꯣꯛꯈꯤꯗꯥꯏꯅꯦ? ꯍꯥ? ꯅꯥꯄꯤ ꯏꯔꯥꯒ ꯆꯦꯟꯒꯦ ꯇꯧꯈꯤꯕꯗꯣ?" ꯑꯌꯤꯡꯕꯤꯅ, "ꯍꯩꯃꯥ, ꯍꯩꯃꯥ, ꯌꯥꯔꯦ, ꯌꯥꯔꯦ, ꯑꯩ ꯊꯣꯛꯑꯒꯦ꯫ ꯅꯪ ꯇꯥꯃꯣ ꯆꯧꯅꯅꯦ ꯅꯈꯣꯏꯅꯤ ꯌꯦꯡꯉꯝꯃꯨ ꯍꯥꯏꯕꯗꯒꯤ ꯂꯥꯛꯄꯅꯤ꯫ ꯍꯩ, ꯍꯩ, ꯃꯔꯩ ꯌꯦꯠꯅꯔꯁꯨꯅꯦ ꯐꯨꯗꯤ ꯐꯨꯅꯅꯨ꯫ ꯍꯌꯦꯡ ꯅꯦꯅꯥ ꯇꯥꯅ ꯋꯥꯔꯤ ꯁꯥꯟꯅꯗꯧꯅꯤ꯫ ꯅꯪ ꯇꯥꯃꯣ ꯆꯧꯕꯨꯅꯦ ꯌꯨꯝꯐꯥꯎ ꯊꯤꯜꯍꯟꯗꯣꯔꯤꯕꯅꯤ꯫ ꯅꯤꯡꯊꯤꯅ ꯇꯨꯝꯊꯣꯛꯑꯣ꯫" ꯃꯃꯥ ꯑꯌꯤꯡꯕꯤꯅ ꯍꯦꯛ ꯊꯣꯛꯈꯤꯕꯒ ꯅꯨꯡꯁꯤꯅ ꯂꯦꯞꯇꯣꯞꯇꯣ ꯆꯤꯡꯊꯣꯛꯂꯒ ꯐꯥꯛꯇꯣꯛꯂꯒ ꯑꯃꯨꯛ ꯈꯠꯅꯕ ꯍꯧꯔꯛꯂꯦ꯫ "ꯅꯨꯄꯥꯁꯤꯒꯤ ꯃꯑꯣꯡꯁꯦ ꯑꯩꯅ ꯁꯨꯝ ꯌꯦꯡꯕꯗ ꯌꯥꯗꯦ꯫ ꯁꯦꯡꯅ ꯍꯥꯏꯌꯨ, ꯅꯨꯄꯤ ꯅꯪꯁꯨꯅꯤ, ꯀꯩꯅꯣꯝ ꯏꯇꯧ ꯇꯧꯋꯦꯕ ꯌꯦꯡꯕꯗ꯫" "ꯅꯪꯅ ꯌꯦꯡꯕꯗ ꯌꯥꯗ꯭ꯔꯗꯤ ꯌꯥꯗ꯭ꯔꯕꯅꯤ ꯀꯩꯅꯣ꯫" ꯃꯥꯅ ꯏꯔꯥꯏ ꯂꯥꯏꯅ ꯈꯨꯝꯗꯣꯛꯏ꯫ ꯅꯨꯡꯁꯤꯗꯣ ꯏꯆꯟꯒꯤ ꯂꯦꯡꯖꯨꯝ ꯄꯥꯏꯔꯒ, "ꯑꯣ, ꯑꯩꯅ ꯆꯤꯡꯅꯔꯤꯁꯤꯗꯤ ꯆꯨꯝꯃꯦꯗꯅ꯫" "ꯆꯨꯝꯃꯝꯕ ꯆꯨꯝꯃꯝꯗꯕꯗꯤ ꯃꯥꯒꯤ ꯋꯥꯈꯜꯅꯤ꯫ ꯑꯗꯣ ꯑꯩꯗꯤ ꯀꯩꯁꯨ ꯈꯟꯗꯦꯗ꯫" "ꯅꯆꯤꯟ ꯊꯤꯅꯨꯗ꯫ ꯅꯨꯄꯤ, ꯅꯪ ꯅꯒꯨꯟ ꯆꯞ ꯆꯥꯅ ꯈꯪꯅꯔꯛꯑꯒ ꯂꯥꯛꯑꯕꯅꯤ꯫ ꯅꯨꯄꯥꯁꯤꯗ ꯅꯪꯅ ꯎꯠꯂꯤꯕ ꯅꯑꯣꯡ ꯅꯇꯧ ꯑꯇꯩꯗ ꯎꯠꯈꯤꯕꯒꯨꯝꯅ ꯁꯨꯛꯃꯥꯟ ꯃꯥꯟꯅꯗꯦꯗ꯫ ꯏꯍꯩ ꯍꯩꯅꯤꯡꯗꯕꯗ ꯍꯥꯏꯉꯝ ꯇꯧꯉꯝꯗꯕ ꯑꯃ ꯏꯌꯥꯎ ꯌꯥꯎꯔꯤꯕ꯫" "ꯍꯣꯏ, ꯑꯗꯨꯕꯨꯗꯤ ꯆꯨꯝꯃꯤ꯫" "That means you love him?" "Never." "ꯀꯥꯔꯟ ꯉꯥꯡꯅꯨꯕ꯫ ꯅꯨꯡꯁꯤ, ꯄꯨꯟꯁꯤꯗ ꯈ꯭ꯋꯥꯏꯗꯒꯤ ꯍꯩꯅꯤꯡꯕ ꯄꯣꯛꯇꯕ ꯃꯤꯁꯛꯅꯤ꯫ ꯃꯁꯤꯗꯁꯨ ꯅꯠꯇꯦ, ꯑꯩ ꯄꯨꯛꯆꯦꯜ ꯂꯦꯞꯇꯕꯤꯁꯨ ꯑꯣꯏꯅꯤꯡꯗꯦ꯫ ꯅꯪꯒꯤ ꯋꯥꯈꯜꯗꯨꯁꯨ ꯌꯥꯏ, ꯑꯗꯣ꯫" "ꯑꯗꯣ ꯀꯩꯗꯧꯔꯕ?" "ꯅꯥꯎꯕꯅ ꯇꯥꯛꯂꯛꯄ ꯀꯩꯗꯣ ꯁꯤꯅꯤ ꯍꯥꯏꯕꯁꯤꯗꯤ ꯆꯨꯝꯃꯦꯅꯦ꯫" ꯏꯆꯟ ꯅꯣꯛꯊꯣꯔꯛꯂꯦ꯫ "ꯑꯗꯨꯝ ꯈꯪꯂꯦ꯫ ꯅꯥꯎꯕꯅ ꯃꯆꯦꯗ ꯑꯈꯪꯕ ꯋꯥꯔꯤ ꯃꯈꯩꯗꯤ ꯂꯣꯏꯅ ꯇꯝꯂꯝꯂꯅꯤ꯫" ꯅꯨꯡꯁꯤꯅ, "ꯅꯪꯅ ꯃꯥꯕꯨ ꯅꯨꯡꯁꯤꯗꯦ ꯍꯥꯏꯕꯗꯤ ꯌꯥꯗꯦ, ꯅꯠꯇ꯭ꯔꯥ?" "ꯑꯁꯤꯕꯨ ꯋꯥꯅꯤꯅ ꯑꯗꯨꯝ ꯉꯥꯡꯉ ꯂꯩꯔꯤꯗꯨꯕꯨ ꯇꯟꯗ꯭ꯔꯣ ꯃꯤ?" "ꯀꯩꯗꯧ ꯇꯟꯗꯣꯏꯕ? ꯋꯥꯅꯤ ꯋꯥ꯫" "ꯑꯣ, ꯑꯗꯨꯗꯤ ꯏꯕꯥꯅꯤ ꯑꯣꯟꯊꯣꯛꯅꯔꯁꯤꯔꯥ? ꯑꯗꯨꯒ ꯅꯨꯡꯁꯤ ꯅꯨꯡꯁꯤꯗ ꯌꯦꯡꯅꯔꯁꯦꯕ꯫" "ꯇꯟꯖꯩ, ꯇꯟꯖꯩ꯫ ꯅꯪꯗꯧꯅ ꯊꯃꯣꯏ ꯕꯥꯔꯤꯗ ꯀꯜꯂꯒꯅꯦ ꯂꯩꯕ ꯉꯝꯖꯔꯣꯏꯕ꯫" ꯋꯥꯔꯁꯨ ꯋꯥꯏ ꯍꯥꯏꯕ ꯍꯩꯇꯕ, ꯀꯞꯄꯁꯨ ꯀꯞꯇꯕ ꯁꯥꯕ꯫ ꯑꯩꯈꯣꯏꯗꯤꯅꯦ, ꯋꯥꯔꯗꯤ ꯋꯥꯏ ꯀꯣꯛ ꯁꯦꯡꯅ ꯍꯥꯏꯗꯣꯛꯄ, ꯀꯞꯄꯁꯨꯅꯦ ꯂꯥꯎ ꯈꯣꯡꯅ ꯊꯣꯛ ꯀꯞꯊꯣꯛꯄ, ꯑꯗꯨꯒ ꯅꯣꯛꯂꯁꯨ ꯈꯣꯡ ꯈꯨꯠꯁꯦ ꯄꯤꯗ꯭ꯔꯤꯡ ꯄꯤꯗ꯭ꯔꯤꯡ ꯀꯥꯎꯔꯒ ꯅꯣꯛꯆꯒꯦ꯫ ꯅꯣꯛꯍꯧꯔꯣ ꯅꯪ ꯑꯗꯨꯗꯤ꯫ ꯍꯥꯏꯔꯝꯂꯒ ꯑꯃꯨꯛ ꯉꯁꯥꯏ ꯃꯥꯅ ꯇꯧꯔꯝꯕ ꯊꯕꯛꯇꯣ ꯃꯈꯥ ꯆꯠꯊꯈ꯭ꯔꯦ꯫ ꯅꯨꯡꯁꯤꯗꯨ ꯇꯨꯝꯅꯕ ꯊꯧꯔꯥꯡ ꯂꯣꯏꯈ꯭ꯔꯦ꯫ ꯇꯨꯝꯂꯝꯗꯥꯏꯗ ꯀꯥꯔꯟ ꯃꯆꯥ ꯑꯃꯁꯨ ꯂꯪꯁꯤꯜꯂꯝꯃꯤ꯫ "ꯑꯣꯏ, ꯇꯨꯝꯃꯒꯦ꯫ ꯊꯕꯛ ꯆꯤꯟꯕ ꯁꯥꯎꯀꯣ ꯀꯣ꯫ ꯅꯣꯡ ꯐꯥꯗꯣꯛ ꯂꯩꯃꯤꯟꯅꯕꯗꯅꯦ ꯍꯔꯥꯎ ꯍꯔꯥꯎ ꯂꯩꯃꯤꯟꯅꯒꯨꯝꯁꯦ, ꯇꯧ ꯇꯧꯅ꯫ ꯑꯩꯁꯨ ꯈꯖꯤꯛꯇ ꯉꯥꯏꯔꯦꯕ ꯗꯣꯛꯇꯔ ꯑꯣꯏꯈꯤꯗꯧꯕ꯫ ꯑꯗꯩ ꯑꯩꯅ ꯑꯃꯨꯛ ꯆꯤꯟ ꯁꯥꯔꯛꯄꯗꯩ ꯌꯦꯡꯉꯨ ꯅꯪꯁꯨ꯫" ꯏꯆꯟꯗꯨ ꯅꯨꯡꯁꯤꯗ ꯃꯆꯤꯟ ꯑꯅꯤꯗꯣ ꯆꯞꯁꯤꯟꯅꯔꯒ ꯌꯦꯡꯂꯛꯏ꯫ ꯅꯨꯡꯁꯤ ꯃꯆꯤꯟ ꯇꯨꯝꯊꯣꯛꯂꯒ ꯇꯨꯝꯊꯈ꯭ꯔꯦ꯫ ꯏꯆꯟꯅ ꯍꯦꯛ ꯂꯩꯊꯣꯛꯈꯤꯕꯒ ꯃꯉꯛꯇꯣ ꯊꯤꯟꯒꯠꯂꯒ, "ꯒꯨꯗ ꯅꯥꯏꯠ, ꯑꯉꯥꯡ ꯅꯤꯡꯉꯝꯕꯤ꯫" ꯏꯆꯟ ꯁꯥꯎꯔꯞ ꯌꯦꯡꯊꯣꯔꯛꯄꯗ ꯅꯨꯡꯁꯤꯗꯣ ꯃꯤꯆꯤꯠ ꯊꯛ ꯀꯠꯆꯤꯜꯂꯝꯃꯒ ꯇꯨꯝꯈ꯭ꯔꯦ꯫ ꯑꯗꯨꯗꯩ ꯃꯥꯁꯨ ꯃꯉꯛ ꯐꯠ ꯐꯠ ꯍꯥꯏꯔꯒ ꯃꯊꯧꯗ ꯃꯥꯏ ꯑꯣꯟꯁꯤꯟꯕ ꯍꯧꯕꯗ ꯉꯥꯏꯔꯤ꯫ ꯃꯣꯕꯥꯏꯜꯗ ꯇꯦꯛꯁ ꯂꯥꯛꯄꯩ ꯚꯥꯏꯕ꯭ꯔꯦꯁꯟ ꯅꯤꯛꯂꯛꯏ꯫ ꯍꯟꯖꯤꯟ ꯍꯟꯖꯤꯟ ꯀꯅꯥꯅꯣ ꯌꯦꯡꯂꯨꯕꯗ ꯃꯤꯠꯈꯨꯅ ꯐꯣꯇꯣ ꯊꯥꯔꯛꯑꯣ ꯍꯥꯏꯕꯒꯤ ꯇꯦꯛꯁ ꯑꯣꯏꯔꯝꯃꯤ꯫ ꯅꯣꯛꯃꯤ ꯅꯣꯛꯃꯤ ꯃꯣꯕꯥꯏꯜꯗꯣ ꯂꯧꯈꯠꯂꯤ, ꯑꯗꯨꯒ ꯐꯣꯇꯣꯁꯤꯡꯗꯣ ꯊꯥꯖꯤꯜꯂꯤ꯫ "ꯌꯦꯡꯉꯨ ꯌꯦꯡꯉꯨ, ꯊꯥꯈ꯭ꯔꯕꯅꯤ꯫ ꯆꯣꯡꯈꯨ ꯃꯥꯟꯕ ꯅꯁꯛ ꯑꯊꯤꯕꯗꯣ꯫" ꯃꯤꯠꯈꯨꯗꯤ ꯍꯔꯥꯎꯅ ꯐꯣꯇꯣꯁꯤꯡꯗꯣ ꯌꯦꯡꯂꯒ ꯂꯩꯔꯤ꯫ ꯏꯆꯟꯅ ꯃꯈꯨꯠꯇꯒꯤ ꯐꯣꯟꯗꯣ ꯊꯝꯒꯦ ꯇꯧꯕꯒ ꯌꯥꯃꯨꯡ ꯀꯩ ꯊꯥꯕ ꯅꯝꯕꯔꯗꯨꯗꯩ ꯚꯤꯗꯤꯑꯣꯁ ꯈꯔ ꯌꯥꯎꯔꯛꯂꯤꯕꯗꯣ, ꯃꯗꯨ ꯎꯕꯗ ꯐꯠ ꯁꯤꯟ ꯇꯧꯏ꯫ ꯑꯁꯨꯝꯅ ꯃꯅꯤꯡꯗ ꯇꯦꯛꯁ ꯑꯃꯁꯨ ꯂꯣꯏꯅꯔꯛꯏ꯫ "ꯅꯝꯗꯅ ꯑꯩꯕꯨ ꯗ꯭ꯔꯒ ꯄꯨꯍꯟꯅꯕ ꯍꯣꯠꯅꯔꯛꯄꯗ ꯅꯥꯟꯊꯣꯛꯑ ꯆꯦꯜꯂꯛꯑꯦ꯫" ꯅꯣꯡꯗꯥꯔꯦꯝꯕꯅ ꯊꯥꯔꯛꯂꯤꯕ ꯇꯦꯛꯁꯇꯨ ꯍꯟꯕꯒꯤ ꯋꯥꯈꯜ ꯃꯉꯣꯟꯗ ꯁꯨꯛꯈꯟ ꯈꯜꯂꯨꯗꯦ꯫ ꯊꯥꯔꯛꯂꯤꯕ ꯚꯤꯗꯤꯑꯣꯗꯣ ꯂꯦꯞꯇꯣꯞꯇ ꯀꯥꯞꯁꯤꯜꯂꯒ ꯐꯥꯏꯜ ꯁꯦꯝꯃꯒ ꯑꯦꯞ ꯂꯣꯛ ꯇꯧꯁꯤꯜꯂꯒ ꯊꯝꯈꯤ꯫ ꯑꯗꯨꯝꯅ ꯇꯧꯔꯤꯉꯩ ꯃꯤꯠꯈꯨ ꯑꯄꯪ ꯊꯥꯕ ꯅꯝꯕꯔꯗ ꯀꯣꯜ ꯂꯥꯛꯏ꯫ ꯏꯆꯟꯁꯨ ꯑꯗꯨꯝ ꯍꯔꯥꯎ ꯍꯔꯥꯎ ꯄꯥꯏꯈꯠꯂꯤ꯫ "ꯍꯦꯜꯂꯣ, ꯃꯤꯁꯇꯔ ꯑꯄꯪ꯫" "ꯃꯤꯁ ꯑꯣꯟꯂꯥꯏꯟ? ꯑꯣꯟꯂꯥꯏꯟ ꯂꯩꯔꯒ ꯇꯦꯛꯁ ꯍꯜꯂꯛꯇ꯭ꯔꯤ ꯀꯩꯒꯤꯅꯣ?" "ꯑꯣꯍꯣ, ꯑꯩꯗꯤ ꯀꯥꯎꯊꯣꯛꯂꯨꯔꯦ꯫ ꯁꯣꯝꯗ ꯊꯕꯛ ꯑꯃ ꯇꯧꯔꯨꯔꯕ꯫ ꯀꯩ ꯀꯩ ꯍꯥꯏꯗꯧꯕꯒ ꯈꯜꯂꯨꯔꯦ꯫" "ꯏꯁ, ꯍꯥꯏꯖꯤꯟꯒꯅꯨ꯫ ꯅꯣꯏ ꯍꯦꯔꯣꯒ ꯇꯦꯛꯁ ꯊꯥꯅꯩ ꯅꯠꯇ꯭ꯔꯣ?" "ꯑꯁ, ꯊꯝꯃꯣ ꯌꯥꯔꯦ ꯅꯪ꯫ ꯌꯥꯝ ꯋꯥꯔꯦ ꯏꯕꯨꯡꯉꯣ꯫" "ꯑꯣ, ꯋꯥꯅꯤ ꯅꯪꯗꯤ꯫ ꯑꯩꯅ ꯅꯪꯁꯦ ꯊꯋꯥꯏꯅꯤ ꯈꯟꯖꯕꯒꯤ ꯋꯥꯅꯤ꯫ ꯅꯪꯅꯗꯤ ꯑꯩꯕꯨ ꯌꯥꯅ ꯌꯥꯅꯕ ꯂꯣꯏꯅꯕꯤꯕꯅꯤ ꯅꯠꯇ꯭ꯔꯥ? ꯐꯔꯦ, ꯇꯦꯛꯁꯀ ꯍꯟꯕꯤꯔꯛꯑꯅꯨ꯫ ꯀꯧꯕꯤꯔꯛꯀꯅꯣ ꯑꯝꯇ꯫" ꯀꯣꯜꯗꯨ ꯄꯠ ꯀꯛꯈ꯭ꯔꯦ, ꯋꯥꯍꯩ ꯑꯃꯠꯇ ꯍꯥꯏꯍꯧꯕꯒ ꯅꯪꯗꯦ꯫ ꯏꯆꯟꯗ ꯋꯥꯆꯦꯞ ꯑꯃꯨꯛ ꯆꯪꯂꯒ ꯌꯦꯡꯉꯤ, ꯑꯣꯐꯂꯥꯏꯟ ꯂꯩꯔꯝꯂꯦ꯫ ꯑꯗꯨꯕꯨ ꯁ꯭ꯇꯦꯇꯁꯇꯗꯤ ꯑꯁꯨꯝꯅ ꯏꯔꯝꯃꯤ, "ꯅꯪꯅ ꯑꯩꯕꯨ ꯑꯉꯥꯎꯕ ꯑꯣꯏꯍꯟꯕꯅꯤ꯫ ꯃꯤꯠꯈꯨ, ꯑꯩꯒꯤ ꯊꯃꯣꯏꯗ ꯅꯪꯕꯨ ꯃꯔꯨꯞ ꯑꯃ ꯅꯠꯇꯅ ꯑꯍꯦꯟꯕ ꯃꯐꯝ ꯂꯩꯇꯦ꯫ ꯐꯖꯈ꯭ꯔꯕ ꯃꯔꯨꯞꯀꯤ ꯃꯔꯤꯗ ꯃꯤꯅꯝꯕ ꯑꯩ ꯄꯥꯝꯗꯦ꯫ ꯅꯨꯡꯁꯤꯕꯒ ꯃꯔꯨꯞꯀ ꯃꯥꯟꯅꯧ ꯍꯥꯏꯕ ꯌꯥꯗꯦ꯫ ꯑꯩꯒꯤ ꯏꯐꯝꯗꯗꯤ ꯃꯔꯨꯞꯀꯤ ꯐꯤꯗꯥ, ꯅꯨꯡꯁꯤꯕꯒꯤ ꯐꯤꯗꯥ ꯑꯅꯤꯁꯦ ꯇꯣꯉꯥꯟ ꯇꯣꯉꯥꯟ ꯊꯝꯕ ꯄꯥꯝꯂꯨꯔꯦ꯫" ꯋꯥꯈꯜꯗ ꯋꯥꯐꯝꯁꯤ ꯈꯟꯅ ꯈꯟꯅ ꯅꯣꯡꯗꯥꯏꯔꯦꯝꯕꯒꯤ ꯁ꯭ꯇꯦꯇꯁ ꯑꯞꯗꯦꯠ ꯖꯁ ꯅꯥꯎ ꯊꯥꯔꯛꯂꯤꯕꯗꯣ ꯃꯁꯥꯅ ꯌꯦꯡꯒꯦ ꯈꯟꯗ꯭ꯔꯕꯁꯨ ꯈꯨꯕꯤꯗꯨꯅꯗꯤ ꯊꯦꯡꯂꯨꯔꯦ꯫ ꯎꯔꯦ꯫ ꯃꯥꯅ ꯉꯁꯥꯏ ꯂꯩꯕꯤꯈꯤꯕ ꯐꯨꯔꯤꯠꯇꯣ ꯃꯊꯨꯞ ꯀꯥꯏꯍꯟꯗ ꯊꯨꯞꯂꯒ ꯐꯣꯇꯣ ꯅꯝꯂꯒ ꯊꯝꯂꯛꯄ ꯁ꯭ꯇꯦꯇꯁꯅꯤ꯫ ꯀꯦꯞꯁꯟꯗꯁꯨ ꯑꯁꯨꯝꯅ ꯏꯔꯤ, "ꯑꯩꯒꯤ ꯅꯨꯄꯤꯅ ꯂꯩꯕꯤꯔꯤꯅꯤ꯫ Good night, my world." ꯏꯆꯟꯗꯨ ꯃꯥꯏꯊꯣꯡ ꯈꯪꯃꯛ ꯃꯛꯁꯤꯜꯂꯤ꯫ ꯃꯈꯨꯠꯇꯒꯤ ꯐꯣꯟꯗꯨ ꯇꯦꯕꯜꯗ ꯊꯝꯃꯤ꯫ ꯑꯗꯨꯒ ꯈꯨꯠꯁꯥ ꯇꯔꯥꯗꯣ ꯀꯟꯅ ꯄꯥꯏꯁꯤꯟꯅꯩ꯫ ꯇꯧꯐꯝ ꯈꯪꯗꯕ ꯃꯑꯣꯡꯗ ꯇꯦꯕꯜꯗ ꯊꯝꯂꯤꯕ ꯐꯣꯟꯗꯨꯁꯨ ꯑꯃꯨꯛ ꯄꯥꯏꯈꯠꯂꯤ꯫ ꯑꯗꯨꯒ ꯃꯥꯁꯨ ꯁ꯭ꯇꯦꯇꯁ ꯑꯃꯨꯛ ꯊꯥꯒꯠꯂꯤ꯫ "ꯀꯣꯛ ꯃꯆꯥꯁꯦ ꯄꯣꯛꯈꯥꯏꯗꯧꯔꯦ꯫ Good night, my world." Status ꯊꯝꯕ ꯂꯣꯏꯕꯒ ꯗꯇꯥ ꯑꯣꯐ ꯇꯧꯁꯤꯜꯂꯒ ꯇꯨꯝꯕ ꯑꯗꯨꯝ ꯆꯪꯈ꯭ꯔꯦ꯫ ꯏꯆꯟꯒꯤ ꯇꯨꯝꯂꯝꯗꯥꯏꯒꯤ ꯁ꯭ꯇꯦꯇꯁ ꯊꯝꯂꯛꯄ ꯉꯥꯏꯔꯤꯕ ꯅꯣꯡꯗꯥꯏꯔꯦꯝꯕꯁꯨ ꯅꯨꯄꯤ ꯃꯥꯅ ꯊꯥꯒꯠꯂꯝꯂꯤꯕ ꯁ꯭ꯇꯦꯇꯁꯇꯣ ꯁ꯭ꯀ꯭ꯔꯤꯟꯁꯣꯠ ꯇꯧꯔꯒ ꯑꯥꯏꯖꯤꯗ ꯑꯃꯨꯛ ꯂꯪꯈꯠꯈꯤ꯫ ꯐꯨꯔꯤꯠꯇꯨ ꯃꯣꯟ ꯃꯈꯥꯗ ꯊꯝꯂꯒ ꯍꯤꯞꯊꯩ꯫ ꯊꯝꯂꯤꯕ ꯃꯥꯏꯀꯩꯗꯨꯗ ꯃꯨꯟꯅ ꯌꯦꯡꯂꯒ ꯈꯨꯅꯝꯗꯨꯅ ꯍꯥꯏꯔꯞꯁꯨ ꯅꯥꯜꯂꯤ꯫ ꯑꯗꯨꯒ ꯀꯔꯤꯕꯨ ꯈꯜꯂꯤꯕꯅꯣ, ꯅꯣꯛꯐꯦꯠ ꯇꯧꯔꯒ ꯇꯞꯅ ꯃꯤꯠ ꯎꯏꯁꯤꯟꯈꯤ꯫ ꯑꯗꯨꯕꯨ ꯃꯤꯠꯈꯨ ꯃꯍꯥꯛꯇꯤ ꯏꯆꯟꯅ ꯊꯦꯝꯂꯛꯀꯅꯤ ꯈꯟꯅ ꯉꯥꯎꯖꯕꯅꯤ꯫ ꯊꯦꯝꯕꯤꯔꯛꯇ꯭ꯔꯕꯗ ꯑꯁꯥꯎꯕꯗꯣ ꯐꯨꯗꯣꯛꯐꯝ ꯈꯪꯗ ꯈꯥꯡꯖꯕ ꯅꯠꯇ ꯀꯩꯁꯨ ꯇꯧꯕ ꯉꯝꯂꯝꯗꯦ꯫